ꯃꯌꯥꯝ, ꯉꯁꯤ ꯑꯩꯈꯣꯏꯒꯤ ꯁꯉꯥꯏꯄ꯭ꯔꯧꯗ ꯑꯦꯌꯥꯔꯄꯣꯔꯠ ꯂꯥꯏꯟꯗ ꯍꯥꯏꯇꯥꯔꯦ, ꯁꯤꯗꯩꯁꯤꯗ ꯑꯩꯈꯣꯏꯒꯤ ꯁ꯭ꯀꯣꯗꯥꯒꯤ ꯁꯣꯔꯨꯝꯗ ꯉꯁꯤ ꯁ꯭ꯀꯣꯗꯥꯒꯤ ꯀꯥꯏꯂꯥꯛꯁꯦ ꯑꯩꯈꯣꯏ ꯉꯁꯤ ꯁꯤꯗ ꯂꯣꯟꯆ ꯇꯧꯖꯔꯦ꯫ ꯃꯌꯥꯝ, ꯒꯥꯔꯤꯁꯦ ꯍꯦꯛ ꯌꯦꯡꯕꯗ ꯑꯗꯨꯛꯀꯤ ꯃꯇꯤꯛ ꯑꯩꯈꯣꯏꯒꯤ ꯌꯥꯝꯅ ꯕꯣꯜ ꯑꯣꯏꯕ ꯑꯗꯨꯒ ꯁ꯭ꯇꯥꯏꯂꯤꯁ ꯑꯣꯏꯕ ꯑꯗꯨꯃꯥꯏꯅ ꯑꯣꯏꯀꯣ꯫ ꯑꯗꯨꯒ ꯑꯩ ꯑꯍꯥꯟꯕꯗ ꯃꯃꯥꯡꯒꯤ ꯄ꯭ꯔꯣꯐꯥꯏꯜꯗ ꯍꯥꯟꯅ ꯂꯥꯛꯆꯒꯦꯀꯣ꯫ ꯃꯥꯒꯤ ꯄ꯭ꯔꯣꯐꯥꯏꯜ, ꯃꯃꯥꯡꯒꯤ ꯄ꯭ꯔꯣꯐꯥꯏꯜꯁꯤꯃ ꯁꯤꯒꯤ ꯗꯤꯖꯥꯏꯟꯁꯤꯗ ꯂꯩꯒꯅꯤ, ꯌꯦꯡꯕꯗ ꯑꯗꯨꯛꯀꯤ ꯃꯇꯤꯛ ꯐꯖꯩ꯫ ꯑꯗꯨꯒ ꯍꯦꯛ ꯁꯤꯗꯩꯁꯤꯗ ꯂꯥꯛꯄ ꯃꯇꯝꯗ ꯁꯤꯗꯩꯁꯤꯗ ꯑꯩꯈꯣꯏꯒꯤ ꯁ꯭ꯀꯣꯗꯥꯒꯤ ꯃꯥꯒꯤ ꯂꯣꯒꯣꯗꯨꯃ ꯂꯩꯔꯦꯀꯣ꯫ ꯑꯗꯨꯒ ꯒ꯭ꯔꯤꯜꯒꯤ ꯗꯤꯖꯥꯏꯟꯁꯦ ꯑꯩꯈꯣꯏꯒꯤ ꯃꯃꯥꯡꯒꯤ ꯀꯨꯁꯥꯛꯇ ꯂꯩꯈꯤꯕ ꯑꯗꯨꯒꯤ ꯃꯣꯏꯒꯤ ꯑꯗꯨꯝ ꯗꯤꯖꯥꯏꯟ ꯂꯦꯡꯒ꯭ꯋꯦꯖꯇꯨꯅꯤ ꯁꯤꯗꯩꯁꯤꯗ ꯄꯨꯔꯛꯏꯁꯦ꯫ ꯑꯗꯣ ꯁꯤꯗꯩꯁꯤꯗ LEDꯒꯤ DRL ꯁꯤꯗ ꯂꯩꯔꯦ꯫ ꯁꯤ ꯕꯥꯏ ꯐꯪꯁꯅꯦꯜꯅꯤ꯫ ꯁꯤꯗꯩꯁꯤꯗ ꯑꯩꯈꯣꯏꯒꯤ ꯏꯟꯗꯤꯀꯦꯇꯔꯁꯨ ꯁꯤꯗꯩꯁꯤꯗ ꯌꯥꯎꯔꯛꯀꯅꯤꯀꯣ꯫ ꯑꯗꯨꯒ ꯃꯈꯥꯗ ꯂꯥꯛꯄ ꯃꯇꯝꯗ ꯁꯤꯗꯩꯁꯤꯗ ꯑꯩꯈꯣꯏꯒꯤ LEDꯒꯤ ꯄ꯭ꯔꯣꯖꯦꯛꯇꯔ ꯍꯦꯗ ꯑꯃ ꯂꯩꯔꯦ꯫ ꯁꯤꯗꯩꯁꯤꯗ ꯃꯅꯨꯡꯗ ꯑꯩꯈꯣꯏ ꯁ꯭ꯀꯣꯗꯥ ꯀ꯭ꯔꯤꯁꯇꯦꯜ ꯂꯥꯏꯅꯤꯡ ꯑꯅ ꯊꯥꯏꯁꯦ꯫ ꯑꯗꯨꯒ ꯁꯤꯗ ꯀꯣꯔꯅꯔ ꯂꯦꯝꯒꯤ ꯐꯪꯁꯟꯁꯨ ꯁꯤꯗꯩꯁꯤꯗ ꯌꯥꯎꯔꯛꯀꯅꯤꯀꯣ, ꯂꯥꯛꯀꯅꯤ꯫ ꯑꯗꯨꯒ ꯁꯤꯒꯤ ꯃꯃꯥꯡꯂꯣꯝꯗ ꯂꯥꯛꯄ ꯃꯇꯝꯗ ꯁꯤꯗꯩꯁꯤꯗ ꯃꯃꯥꯡ ꯑꯩꯈꯣꯏꯒꯤ ꯏꯌꯔ ꯗꯦꯝ ꯑꯃ ꯁꯤꯗꯩꯗ ꯄꯤꯔꯤꯀꯣ, ꯃꯥꯏ ꯀꯔꯇꯦꯟꯁꯦ꯫ ꯑꯗꯨꯒ ꯁꯤꯒꯤ ꯃꯈꯥꯗ ꯑꯩꯈꯣꯏꯒꯤ ꯁꯤꯜꯚꯔ ꯐꯤꯅꯤꯁꯀꯤ ꯐꯤꯅꯤꯁꯤꯡ ꯑꯃꯗ ꯁꯤꯗꯩꯁꯤꯗ ꯄꯤꯔꯤꯀꯣ, ꯁꯨꯃꯥꯏꯅ ꯂꯩꯒꯅꯤꯀꯣ꯫ ꯑꯗꯨꯒ ꯑꯦꯂꯣꯏ ꯂꯣꯝꯗ ꯑꯃꯨꯛ ꯂꯥꯛꯆꯒꯦ꯫ ꯃꯥꯒꯤ ꯑꯦꯂꯣꯏꯁꯤꯒꯤ ꯗꯤꯖꯥꯏꯟꯁꯤꯃ ꯁꯨꯃꯥꯏꯅ ꯂꯩꯒꯅꯤ꯫ ꯑꯗꯨꯒ ꯃꯥꯒꯤ ꯇꯌꯥꯔ ꯁꯥꯏꯖꯁꯤꯅ ꯁꯤꯗꯩꯁꯤꯗ ꯑꯩꯈꯣꯏꯒꯤ ꯚꯦꯔꯤꯌꯟꯁꯦ ꯑꯩꯈꯣꯏꯒꯤ ꯀꯩꯅꯣ ꯃꯔꯤ ꯊꯣꯛꯅ ꯂꯥꯛꯀꯅꯤꯀꯣ꯫ ꯀ꯭ꯂꯥꯁꯤꯛ ꯍꯥꯏꯕ ꯑꯃꯅꯦ, ꯑꯗꯒꯤ ꯁꯤꯒꯅꯦꯆꯔ ꯍꯥꯏꯕ ꯑꯃꯅꯦ, ꯁꯤꯒꯅꯦꯆꯔ ꯄ꯭ꯂꯁ ꯍꯥꯏꯕ ꯑꯃꯅꯦ, ꯑꯗꯨꯒ ꯄ꯭ꯔꯦꯁꯇꯤꯁ꯫ ꯄ꯭ꯔꯦꯁꯇꯤꯁꯁꯤꯅ ꯑꯩꯈꯣꯏꯒꯤ top of the line variant ꯑꯣꯏꯗꯣꯏꯅꯤ꯫ ꯑꯗꯨꯒ ꯁꯤꯗꯩꯁꯤꯗ ꯑꯩꯈꯣꯏꯒꯤ ꯍꯥꯌꯔ ꯚꯦꯔꯤꯌꯟꯗꯗꯤ 17 ꯏꯟꯆꯀꯤ ꯑꯦꯂꯣꯏ ꯂꯥꯛꯀꯅꯤ, ꯑꯗꯨꯒ ꯂꯣꯋꯔ ꯚꯦꯔꯤꯌꯟꯗꯅ 16 ꯏꯟꯆꯀꯤ ꯑꯦꯂꯣꯏ ꯂꯥꯛꯀꯅꯤ꯫ ꯁꯤꯗꯩꯁꯤꯗ ꯎꯕꯤꯔꯤꯕꯁꯦ ꯑꯩꯈꯣꯏꯒꯤ ꯍꯥꯌꯔ ꯚꯦꯔꯤꯌꯟꯅꯤ꯫ ꯁꯤꯗ ꯎꯔꯤꯁꯦ ꯑꯩꯈꯣꯏ 205/55 R17, 17 ꯏꯟꯆꯀꯤ ꯇꯌꯥꯔꯅꯤꯀꯣ ꯁꯤꯗ ꯂꯥꯛꯏꯁꯦ꯫ ꯑꯗꯨꯒ ꯃꯥꯒꯤ ꯕꯣꯅꯦꯠ ꯂꯣꯝꯗ ꯂꯥꯛꯆꯒꯦ꯫ ꯃꯥꯒꯤ ꯕꯣꯅꯦꯠꯀꯤ ꯗꯤꯖꯥꯏꯟꯁꯤꯃ ꯁꯨꯃꯥꯏꯅ ꯂꯩꯒꯅꯤꯀꯣ꯫ ꯁꯤꯗꯩꯁꯤꯗ ꯑꯩꯈꯣꯏꯒꯤ ꯀꯠ ꯑꯦꯟ ꯀ꯭ꯔꯤꯖꯦꯁ ꯑꯗꯨꯝ ꯈꯔ ꯌꯥꯎꯔꯤꯀꯣ꯫ ꯑꯗꯨꯝ ꯀꯨꯁꯥꯛꯀꯤ ꯗꯤꯖꯥꯏꯟ ꯂꯦꯡꯒ꯭ꯋꯦꯖꯇꯤ ꯑꯗꯨꯝ ꯆꯞ ꯃꯥꯟꯅꯅ ꯑꯗꯨꯝ ꯈꯔꯗꯤ ꯑꯗꯨꯝ ꯄꯨꯔꯛꯑꯦꯀꯣ, ꯍꯥꯏꯗꯤ ꯀꯥꯏꯂꯥꯛ ꯑꯣꯏꯇꯥꯔꯒꯁꯨ꯫ ꯑꯗꯨꯒ ꯁꯤꯒꯤ ꯀꯥꯏꯂꯥꯛꯁꯦ ꯑꯩꯈꯣꯏꯒꯤ ꯁꯕ 4 ꯃꯤꯇꯔꯒꯤ ꯀꯣꯝꯄꯦꯛ SUVꯅꯤꯀꯣ꯫ ꯁꯤꯗꯩꯁꯤꯗ ꯀꯨꯁꯥꯛꯇꯒꯤ ꯍꯟꯊꯔꯛꯄꯅꯤ꯫ ꯃꯥꯒꯤ ꯂꯦꯡꯁꯦ ꯑꯩꯈꯣꯏꯒꯤ ꯁꯕ 4 ꯃꯤꯇꯔꯒꯤꯅꯤ꯫ ꯑꯩꯈꯣꯏꯒꯤ ꯃꯥꯒꯤ ꯔꯥꯏꯕꯜ ꯍꯥꯏꯇꯥꯔꯒꯗꯤ ꯍ꯭ꯌꯨꯟꯗꯥꯏ ꯚꯦꯅ꯭ꯌꯨ, ꯃꯥꯔꯨꯇꯤ ꯁꯨꯖꯨꯀꯤ ꯕ꯭ꯔꯦꯖꯥ, ꯃꯍꯤꯟꯗ꯭ꯔꯒꯤ XUV 3XO, ꯑꯗꯒꯤ ꯇꯥꯇꯥꯒꯤ ꯅꯦꯛꯁꯟ ꯍꯥꯏꯔꯤꯕꯁꯤꯡꯁꯦ, ꯏꯚꯟ ꯃꯥꯔꯨꯇꯤ ꯁꯨꯖꯨꯀꯤ ꯐ꯭ꯔꯣꯡꯁ ꯐꯥꯎꯅ ꯑꯗꯨꯝ ꯃꯣꯏꯁꯦ ꯔꯥꯏꯕꯜꯅꯤ ꯍꯥꯏꯕ ꯌꯥꯏꯀꯣ꯫ ꯁꯕ 4 ꯃꯤꯇꯔ ꯂꯦꯡꯒꯤ ꯒꯥꯔꯤꯅꯤ꯫ ꯑꯗꯨꯒ ꯃꯥꯒꯤ ꯒ꯭ꯔꯥꯎꯟ ꯀ꯭ꯂꯤꯌꯔꯦꯟꯁꯁꯤꯅ 189 mmꯒꯤ ꯒ꯭ꯔꯥꯎꯟ ꯀ꯭ꯂꯤꯌꯔꯦꯟꯁꯅꯤꯀꯣ꯫ ꯑꯗꯨꯒ ꯃꯥꯒꯤ ꯋꯤꯜ ꯕꯦꯁꯁꯤꯅ 2566ꯀꯤ ꯋꯤꯜ ꯕꯦꯁꯅꯤꯀꯣ꯫ ꯑꯗꯨꯒ ꯗꯥꯏꯃꯦꯟꯁꯟꯁꯤꯃꯗꯤ ꯁ꯭ꯀ꯭ꯔꯤꯟꯗꯒꯤ ꯑꯗꯨꯝ ꯌꯦꯡꯕꯤꯕ ꯌꯥꯒꯅꯤ꯫ ꯑꯗꯨꯒ ꯃꯥꯒꯤ ꯋꯤꯜ ꯕꯦꯁꯁꯦ ꯃꯥꯒꯤ ꯔꯥꯏꯚꯜꯁ ꯍꯥꯏꯕ ꯇꯥꯔꯦ, ꯃꯥꯒ ꯌꯦꯡꯅꯔꯨ ꯀꯥꯟꯗꯗꯤ ꯃꯉꯣꯟꯗꯗꯤ ꯈꯤꯇꯪꯗꯤ ꯑꯩꯈꯣꯏꯒꯤ ꯋꯤꯜ ꯕꯦꯁꯁꯦ ꯃꯥꯅ ꯁꯥꯡꯕ ꯍꯦꯜꯂꯤꯀꯣ꯫ ꯑꯗꯨꯒ ꯋꯥꯏꯄꯔꯔꯣꯝꯗ ꯑꯃꯨꯛ ꯂꯥꯛꯆꯒꯦ꯫ ꯃꯥꯒꯤ ꯋꯥꯏꯄꯔꯁꯦ ꯋꯥꯏꯄꯔ ꯑꯅꯤ ꯁꯨꯒꯅꯤ꯫ ꯑꯗꯨꯒ ꯃꯥꯒꯤ ꯋꯥꯏꯄꯔꯁꯦ ꯑꯩꯈꯣꯏꯒꯤ ꯅꯣꯔꯃꯦꯜ ꯋꯥꯏꯄꯔꯅꯤ, ꯑꯗꯨꯝ ꯑꯩꯈꯣꯏꯒꯤ ꯐ꯭ꯔꯦꯝꯂꯦꯁ ꯗꯤꯖꯥꯏꯟꯒꯤ ꯑꯣꯏꯕ ꯋꯥꯏꯄꯔꯗꯣ ꯑꯗꯨ ꯅꯠꯇꯦꯀꯣ꯫ ꯃꯌꯥꯝ, ꯁꯥꯏꯠꯀꯤ ꯄ꯭ꯔꯣꯐꯥꯏꯜꯒꯤ ꯗꯤꯖꯥꯏꯟꯁꯤꯃ ꯁꯨꯃꯥꯏꯅ ꯂꯩꯒꯅꯤꯀꯣ꯫ ꯑꯗꯨꯒ ꯃꯥꯒꯤ ꯑꯦꯂꯣꯏꯒꯤ ꯗꯤꯖꯥꯏꯟꯁꯦ ꯁꯨꯃꯥꯏꯅ ꯂꯩꯒꯅꯤ꯫ ꯑꯩꯈꯣꯏꯒꯤ ꯗꯥꯏꯃꯟ ꯀꯠꯀꯤ ꯑꯦꯂꯣꯏ ꯗꯤꯖꯥꯏꯟꯅꯤ, ꯌꯦꯡꯕꯗ ꯑꯗꯨꯛꯀꯤ ꯃꯇꯤꯛ ꯐꯖꯩꯀꯣ꯫ ꯑꯗꯨꯒ ꯃꯥꯒꯤ ꯇꯌꯥꯔ ꯁꯥꯏꯖꯁꯤꯁꯨ ꯇꯣꯞ ꯑꯣꯐ the ꯂꯥꯏꯟꯗ ꯑꯩꯈꯣꯏꯒꯤ 17 ꯏꯟꯆ ꯂꯥꯛꯄꯅꯤꯅ ꯑꯗꯨꯝ ꯌꯦꯡꯕꯗ ꯌꯥꯝꯅ ꯅꯨꯡꯉꯥꯏꯔꯦ꯫ ꯑꯗꯨꯒ ꯁꯥꯏꯠꯇ ꯀ꯭ꯂꯦꯗꯤꯡ ꯄꯤꯔꯤꯀꯣ, ꯑꯗꯨ ꯃꯈꯥꯗꯁꯨ ꯀ꯭ꯂꯦꯗꯤꯡ ꯌꯥꯝ ꯆꯥꯎꯅ ꯄꯤꯔꯤ꯫ ꯑꯗꯨꯒ ORVMꯗ ꯂꯥꯛꯄ ꯃꯇꯝꯗ ꯁꯤꯗꯩꯁꯤꯗ ꯑꯩꯈꯣꯏꯒꯤ ꯏꯟꯇꯤꯒ꯭ꯔꯦꯇꯦꯠ ꯏꯟꯗꯤꯀꯦꯇꯔ ꯁꯤꯗꯩꯁꯤꯗ ꯄꯤꯔꯤꯀꯣ꯫ ꯑꯗꯨꯒ ꯃꯊꯛꯂꯣꯝꯗ ꯂꯥꯛꯄ ꯃꯇꯝꯗ ꯁꯤꯗꯩꯁꯤꯗ ꯔꯨꯐ ꯔꯦꯜ ꯕ꯭ꯂꯦꯛ ꯀꯂꯔꯗ ꯄꯤꯔꯤ꯫ ꯁꯤ ꯐꯪꯁꯅꯦꯜ ꯑꯣꯏꯗꯦꯀꯣ, ꯔꯨꯐ ꯔꯦꯜꯁꯦ ꯑꯗꯨꯝ ꯍꯥꯞꯄꯤꯕꯅꯤ꯫ ꯑꯗꯨꯒ ꯑꯁꯣꯝ ꯃꯊꯛꯂꯣꯝꯗ ꯂꯥꯛꯄ ꯃꯇꯝꯗ ꯁꯥꯔꯛ ꯐꯤꯟ ꯑꯦꯟꯇꯤꯅꯥꯁꯨ ꯁꯤꯗꯩꯁꯤꯗ ꯄꯤꯔꯤꯀꯣ꯫ ꯁꯥꯏꯠ ꯂꯣꯝꯗꯒꯤ ꯌꯦꯡꯕꯗ ꯑꯗꯨꯝ ꯌꯥꯝꯅ ꯁꯤꯝꯄ꯭ꯂꯤꯁꯇꯤꯛ ꯑꯣꯏꯔꯒ ꯑꯗꯨꯛꯀꯤ ꯃꯇꯤꯛ ꯌꯥꯝꯅ ꯐꯖꯩꯀꯣ ꯒꯥꯔꯤꯁꯦ꯫ ꯕ꯭ꯔꯦꯛ ꯔꯣꯝꯗ ꯂꯥꯛꯄ ꯃꯇꯝꯗ ꯃꯃꯥꯡꯗ ꯑꯩꯈꯣꯏꯒꯤ ꯗꯤꯁꯛ ꯕ꯭ꯔꯦꯛ ꯂꯥꯛꯀꯅꯤ, ꯑꯗꯨꯒ ꯃꯅꯤꯡꯗꯅ ꯑꯩꯈꯣꯏꯒꯤ ꯗ꯭ꯔꯝ ꯕ꯭ꯔꯦꯛ ꯂꯥꯛꯀꯅꯤꯀꯣ꯫ ꯑꯗꯨꯒ ꯃꯥꯒꯤ ꯒꯥꯔꯤꯒꯤ ꯑꯩꯈꯣꯏꯒꯤ ꯐꯨꯋꯦꯜ ꯇꯦꯡ ꯀꯦꯄꯥꯁꯤꯇꯤꯁꯤꯅ 45 ꯂꯤꯇꯔꯁꯀꯤ ꯐꯨꯋꯦꯜ ꯇꯦꯡ ꯀꯦꯄꯥꯁꯤꯇꯤ ꯂꯥꯛꯀꯅꯤꯀꯣ꯫ ꯃꯌꯥꯝ, ꯃꯅꯤꯡꯒꯤ ꯗꯤꯖꯥꯏꯟ ꯑꯃꯨꯛꯇꯪ ꯌꯦꯡꯃꯤꯟꯅꯁꯤꯀꯣ꯫ ꯃꯅꯤꯡꯒꯤ ꯗꯤꯖꯥꯏꯟꯁꯦ ꯁꯨꯃꯥꯏꯅ ꯂꯩꯒꯅꯤꯀꯣ꯫ ꯌꯦꯡꯕꯗ ꯍꯥꯏꯗꯤ ꯃꯥꯒꯤ ꯃꯅꯤꯡꯒꯤ ꯗꯤꯖꯥꯏꯟꯁꯦ ꯑꯩꯈꯣꯏꯒꯤ ꯀꯅꯦꯛꯇꯦꯠ ꯇꯦꯜ ꯂꯦꯝꯒ ꯌꯥꯎꯗꯅ ꯌꯥꯝꯅ ꯕꯤꯖꯤ ꯑꯣꯏꯕꯗꯣ ꯑꯗꯨꯃꯥꯏꯅ ꯑꯣꯏꯗꯦ꯫ ꯌꯥꯝꯅ ꯁꯤꯝꯄ꯭ꯂꯤꯁꯇꯤꯛ ꯑꯣꯏꯔꯒ ꯌꯥꯝ ꯊꯤꯅ ꯐꯖꯩꯀꯣ꯫ ꯍꯥꯏꯗꯤ ꯍꯦꯛ ꯌꯦꯡꯕꯗ ꯒꯥꯔꯤꯁꯦ ꯑꯩꯈꯣꯏꯒꯤ ꯕꯣꯜ ꯑꯃꯁꯨꯡ ꯁ꯭ꯇꯥꯏꯂꯤꯁ ꯗꯤꯖꯥꯏꯟꯗ ꯂꯩ꯫ ꯑꯗꯨꯅ ꯃꯅꯤꯡꯂꯣꯝꯗ ꯂꯥꯛꯄ ꯃꯇꯝꯗ ꯁꯤꯗꯩꯁꯤꯗ ꯑꯩꯈꯣꯏꯒꯤ ꯁꯥꯔꯛ ꯐꯤꯟ ꯑꯦꯟꯇꯤꯅꯥ ꯌꯥꯎꯒꯅꯤ꯫ ꯑꯗꯨꯒ ꯁꯤꯗꯩ ꯍꯥꯏ ꯃꯥꯎꯟꯇꯦꯠ ꯁ꯭ꯇꯣꯞ ꯂꯦꯝ, ꯑꯩꯈꯣꯏꯒꯤ ꯗꯤꯐꯣꯒꯔ, ꯑꯗꯒꯤ ꯋꯥꯏꯄꯔ ꯀꯣ, ꯑꯗꯨꯒ ꯋꯥꯁꯔꯁꯨ ꯌꯥꯎꯔꯤ꯫ ꯑꯗꯨꯒ ꯁꯤꯗꯩꯁꯤꯗ ꯂꯥꯛꯄ ꯃꯇꯝꯗ ꯑꯩꯈꯣꯏꯒꯤ ꯁꯤꯗꯩꯁꯤꯗ ꯑꯩꯈꯣꯏꯒꯤ ꯕ꯭ꯂꯦꯛ ꯀꯂꯔꯒꯤ ꯄ꯭ꯂꯥꯁꯇꯤꯛ ꯑꯃ ꯄꯤꯔꯕ ꯃꯇꯨꯡꯗ ꯁꯤꯗꯩꯁꯤꯗ ꯑꯩꯈꯣꯏꯒꯤ ꯁ꯭ꯀꯣꯗꯥꯒꯤ ꯃꯥꯒꯤ ꯂꯦꯇꯔꯁꯦ ꯁꯨꯃꯥꯏꯅ ꯅꯞꯄꯦꯀꯣ꯫ ꯑꯗꯨꯒ ꯃꯈꯥꯂꯣꯝꯁꯨ ꯂꯥꯛꯄ ꯃꯇꯝꯗ ꯁꯤꯗꯩꯁꯤꯗ ꯑꯩꯈꯣꯏꯒꯤ ꯔꯤꯌꯔ ꯚ꯭ꯌꯨ ꯀꯦꯃꯦꯔꯥ ꯌꯥꯎꯏ꯫ ꯑꯗꯨꯒ ꯃꯈꯥꯗ ꯑꯩꯈꯣꯏꯒꯤ ꯅꯝꯕꯔ ꯄ꯭ꯂꯦꯠꯀꯤ LED lighting ꯌꯥꯎꯔꯤ꯫ ꯑꯗꯨꯒ ꯂꯦꯐ ꯔꯣꯝꯗ ꯂꯥꯛꯄ ꯃꯇꯝꯗ ꯁꯤꯗ ꯑꯩꯈꯣꯏꯒꯤ ꯀꯥꯏꯂꯥꯛꯀꯤ ꯁꯤꯗꯩꯁꯤꯗ ꯃꯃꯤꯡꯁꯤꯃ ꯂꯩꯔꯦ꯫ ꯑꯗꯒꯤ ꯇꯦꯜ ꯂꯦꯝ ꯂꯣꯝꯗ ꯂꯥꯛꯆꯒꯦ꯫ ꯃꯥꯒꯤ ꯇꯦꯜ ꯂꯦꯝꯒꯤ ꯗꯤꯖꯥꯏꯟꯁꯤꯃ ꯁꯨꯃꯥꯏꯅ ꯂꯩꯒꯅꯤꯀꯣ, LEDꯇꯅꯦ ꯂꯥꯛꯏꯁꯦ꯫ ꯑꯗꯨꯒ ꯁꯤꯗꯩꯁꯤꯗ ꯑꯩꯈꯣꯏꯒꯤ ꯏꯟꯗꯤꯀꯦꯇꯔꯁꯨ ꯌꯥꯎꯔꯦ, ꯑꯗꯨꯒ ꯔꯤꯚꯔꯁ ꯂꯥꯏꯠꯁꯨ ꯂꯣꯏꯅꯃꯛ LED ꯁꯦꯠꯑꯞꯇ ꯁꯤꯗꯩꯁꯤꯗ ꯏꯂꯤꯃꯦꯟꯗ ꯍꯥꯞꯄꯒ ꯌꯥꯎꯔꯦꯀꯣ꯫ ꯑꯗꯨꯒ ꯃꯈꯥꯔꯣꯝꯗ ꯂꯥꯛꯄ ꯃꯇꯝꯗ ꯃꯈꯥꯁꯤꯗ ꯑꯩꯈꯣꯏꯒꯤ ꯁꯤꯜꯚꯔ ꯐꯤꯅꯤꯁꯀꯤ ꯁ꯭ꯀꯤꯗ ꯄ꯭ꯂꯦꯠ ꯌꯥꯎꯔꯤ꯫ ꯑꯗꯨꯒ ꯄꯥꯔꯀꯤꯡ ꯁꯦꯟꯁꯔꯁꯦ ꯃꯔꯤ ꯌꯥꯎꯗꯦꯀꯣ, ꯑꯅꯤ ꯈꯛꯇꯅꯦ, ꯄꯥꯔꯀꯤꯡ ꯁꯦꯟꯁꯔ ꯑꯅꯤ ꯈꯛꯇ ꯌꯥꯎꯏ꯫ ꯑꯗꯨꯒ ꯁꯤ ꯁꯥꯏꯠꯇ ꯑꯩꯈꯣꯏꯒꯤ ꯔꯤꯐ꯭ꯂꯦꯛꯇꯔ ꯁꯨꯃꯥꯏꯅ ꯌꯥꯎꯏꯀꯣ꯫ ꯑꯗꯨꯒ ꯑꯩ ꯕꯨꯠ ꯁ꯭ꯄꯦꯁ ꯁꯣꯝꯗ ꯑꯃꯨꯛ ꯂꯥꯛꯆꯒꯦ꯫ ꯃꯥꯒꯤ ꯕꯨꯠ ꯁ꯭ꯄꯦꯁꯁꯦ ꯁꯨꯃꯥꯏꯅ ꯂꯩꯒꯅꯤꯀꯣ꯫ ꯈꯔꯗꯤ ꯃꯝꯃꯦ, ꯑꯗꯨ ꯑꯣꯏꯇꯥꯔꯒꯁꯨ ꯃꯥꯒꯤ ꯕꯨꯠ ꯁ꯭ꯄꯦꯁ ꯀꯦꯄꯥꯁꯤꯇꯤꯁꯦ ꯑꯩꯈꯣꯏꯒꯤ 446 ꯂꯤꯇꯔꯁꯀꯤ ꯕꯨꯠ ꯁ꯭ꯄꯦꯁ ꯀꯦꯄꯥꯁꯤꯇꯤ ꯂꯥꯛꯀꯅꯤ꯫ ꯑꯗꯨꯒ ꯃꯅꯤꯡꯗ ꯑꯩꯈꯣꯏꯒꯤ ꯄꯥꯔꯁꯦꯜ ꯇ꯭ꯔꯦ ꯌꯥꯎꯔꯛꯀꯅꯤꯀꯣ꯫ ꯑꯗꯨꯒ ꯁꯤꯗꯩꯁꯤꯗ ꯑꯩꯈꯣꯏꯒꯤ ꯃꯅꯤꯡꯁꯤꯗ ꯁꯤꯠꯀꯤ ꯑꯣꯞꯁꯟ, ꯑꯩꯈꯣꯏꯒꯤ 60 ꯑꯃꯁꯨꯡ 40ꯒꯤ ꯔꯦꯁꯤꯌꯣꯒꯤ ꯁ꯭ꯄ꯭ꯂꯤꯠꯀꯤ ꯑꯣꯞꯁꯟꯁꯨ ꯂꯩꯒꯅꯤꯀꯣ꯫ ꯍꯦꯟꯅ ꯄꯣꯠ ꯆꯩ ꯍꯥꯞꯅꯤꯡꯕ ꯑꯣꯏꯇꯥꯔꯒꯗꯤ ꯁꯤꯗꯩꯁꯤꯗ ꯑꯗꯨꯝ ꯍꯥꯞꯄꯤꯕ ꯌꯥꯒꯅꯤꯀꯣ꯫ ꯑꯗꯨꯒ ꯁꯤꯒꯤ ꯔꯥꯏꯠ ꯁꯥꯏꯠ ꯔꯣꯝꯗ ꯑꯩꯈꯣꯏꯒꯤ ꯕꯨꯠ ꯂꯦꯝꯁꯨ ꯁꯤꯗꯩꯁꯤꯗ ꯌꯥꯎꯔꯤꯀꯣ꯫ ꯑꯗꯨꯒ ꯑꯩ ꯁ꯭ꯄꯤꯌꯔ ꯔꯣꯝꯗ ꯑꯃꯨꯛ ꯂꯥꯛꯆꯒꯦ꯫ ꯃꯥꯒꯤ ꯁ꯭ꯄꯤꯌꯔꯁꯦ ꯏꯟꯁꯁꯦ ꯀꯌꯥꯅꯣ ꯍꯥꯏ ꯇꯥꯔꯒꯗꯤ ꯃꯥꯒꯤ 16 ꯏꯟꯁꯀꯤ ꯁ꯭ꯄꯤꯌꯔ ꯂꯥꯛꯏꯀꯣ꯫ ꯁꯤꯗꯩꯁꯤꯗ ꯂꯥꯛꯏꯁꯦ ꯑꯩꯈꯣꯏꯒꯤ ꯍꯥꯞꯄꯤꯕ ꯁ꯭ꯇꯣꯛ ꯇꯌꯥꯔꯗꯒꯤ ꯏꯟꯆꯤ 1 ꯍꯟꯊꯔꯒ ꯑꯩꯈꯣꯏ 16 ꯏꯟꯁꯀꯤ ꯇꯌꯥꯔ ꯂꯥꯛꯏ꯫ ꯑꯗꯨꯒ ꯃꯥꯒꯤ ꯑꯩꯈꯣꯏꯒꯤ ꯇꯨꯜ ꯀꯤꯠꯁ ꯀꯩꯀꯥ ꯁꯤꯗꯩꯁꯤꯗ ꯌꯥꯎꯔꯤꯀꯣ꯫ ꯁꯨꯃꯥꯏꯅ ꯂꯩꯒꯅꯤ꯫ ꯑꯗꯨꯒ ꯂꯦꯐ ꯔꯣꯝꯗ ꯂꯥꯛꯄ ꯃꯇꯝꯗ ꯁꯤꯗꯩꯁꯤꯗ ꯑꯩꯈꯣꯏꯒꯤ ꯍꯨꯛ ꯑꯃꯁꯨ ꯁꯤꯗꯩꯁꯤꯗ ꯌꯥꯎꯔꯤꯀꯣ꯫ ꯃꯌꯥꯝ, ꯃꯅꯤꯡꯒꯤ ꯁꯦꯀꯦꯟ ꯔꯣ ꯔꯣꯝꯗ ꯑꯃꯨꯛ ꯂꯥꯛꯆꯒꯦ꯫ ꯁꯦꯀꯦꯟ ꯔꯣ ꯔꯣꯝꯗ ꯂꯥꯛꯄ ꯃꯇꯝꯗ ꯃꯥꯒꯤ ꯊꯣꯡꯁꯦ ꯍꯥꯡꯗꯣꯛꯄ ꯃꯇꯝꯗ ꯁꯤꯒꯤ ꯑꯩꯈꯣꯏꯒꯤ ꯀ꯭ꯔꯣꯝ ꯍꯦꯟꯗꯜꯗ ꯑꯩꯈꯣꯏ ꯂꯥꯛꯀꯅꯤꯀꯣ꯫ ꯑꯗꯨꯒ ꯁꯤꯗꯩꯁꯤꯗ ꯑꯩꯈꯣꯏꯒꯤ ꯄꯥꯋꯔ ꯋꯤꯟꯗꯣ ꯀꯟꯇ꯭ꯔꯣꯜ ꯁꯤꯗꯩꯗ ꯂꯩꯔꯦ꯫ ꯑꯗꯨꯒ ꯁꯤꯒꯤ ꯁꯥꯏꯠꯁꯤꯗ ꯑꯩꯈꯣꯏꯒꯤ ꯇꯣꯉꯥꯟꯕ ꯀꯂꯔ ꯑꯃꯅ ꯁꯤꯗꯩꯁꯤꯗ ꯍꯥꯞꯄꯤꯀꯣ꯫ ꯑꯗ ꯁꯤꯗ ꯃꯈꯥꯗ ꯑꯩꯈꯣꯏꯒꯤ ꯋꯥꯇꯔ ꯕꯣꯇꯜ ꯍꯣꯜꯗꯔ ꯂꯩꯔꯦ꯫ ꯁꯤꯗ ꯁ꯭ꯄꯤꯀꯔ ꯄ꯭ꯂꯦꯁꯃꯦꯟ ꯂꯩꯔꯤꯀꯣ꯫ ꯃꯅꯨꯡꯗ ꯑꯃꯨꯛ ꯆꯪꯁꯤ꯫ ꯃꯌꯥꯝ, ꯃꯅꯤꯡꯂꯣꯝꯗ ꯂꯥꯛꯄ ꯃꯇꯝꯗ ꯃꯅꯤꯡꯒꯤ ꯗꯦꯁꯕꯣꯔꯗꯇꯒꯤ ꯚ꯭ꯌꯨꯁꯤꯃ ꯁꯨꯃꯥꯏꯅ ꯂꯩꯒꯅꯤꯀꯣ, ꯃꯅꯤꯡꯂꯣꯝꯗꯒꯤ꯫ ꯃꯈꯥꯗ ꯂꯥꯛꯄ ꯃꯇꯝꯗ ꯁꯤꯗꯩꯁꯤꯗ ꯑꯩꯈꯣꯏꯒꯤ AC ꯚꯦꯟ ꯃꯅꯤꯡꯗꯁꯨ ꯍꯥꯞꯄꯤꯔꯦ꯫ ꯑꯗꯨꯒ ꯁꯤꯒꯤ ꯃꯅꯤꯡ ꯃꯈꯥ ꯊꯪꯕꯗ ꯑꯩꯈꯣꯏꯒꯤ ꯆꯥꯔꯖꯤꯡ ꯄꯣꯔꯠ ꯍꯥꯞꯄꯤꯀꯣ꯫ ꯆꯥꯔꯖꯤꯡ ꯄꯣꯔꯠꯁꯦ ꯑꯩꯈꯣꯏꯒꯤ USB type Cꯒꯤ ꯄꯣꯔꯠꯅꯤ꯫ ꯁꯤꯗꯩꯁꯤꯗ ꯑꯅꯤꯃꯛ ꯍꯥꯞꯄꯤꯔꯦ꯫ ꯍꯧꯖꯤꯛ USB type Cꯒꯤ ꯃꯇꯝ ꯑꯣꯏꯕꯅꯤꯅ ꯑꯗꯨꯝ ꯍꯥꯞꯄꯤꯔꯦꯀꯣ꯫ ꯑꯗꯨꯒ ꯁꯤꯠ ꯂꯣꯝꯗ ꯑꯃꯨꯛ ꯂꯥꯛꯆꯒꯦ꯫ ꯁꯤꯠ ꯂꯣꯝꯗ ꯂꯥꯛꯄ ꯃꯇꯝꯗ ꯁꯤꯗꯩꯁꯤꯗ ꯑꯩꯈꯣꯏꯒꯤ ꯊ꯭ꯔꯤ ꯄꯦꯁꯦꯟꯖꯔꯒꯤ ꯍꯥꯏꯇꯥꯔꯦ, ꯃꯅꯤꯡꯗ ꯐꯝꯕꯒꯤ ꯑꯦꯗꯖꯁꯇꯦꯕꯜ ꯑꯩꯈꯣꯏꯒꯤ ꯊ꯭ꯔꯤ ꯍꯦꯗ ꯔꯦꯁ ꯁꯤꯗꯩꯁꯤꯗ ꯍꯥꯞꯄꯤꯀꯣ꯫ ꯑꯗꯨꯒ ꯃꯌꯥꯏꯗ ꯂꯥꯛꯄ ꯃꯇꯝꯗ ꯑꯩꯈꯣꯏꯒꯤ ꯁꯤꯗꯩꯁꯤꯗ ꯑꯩꯈꯣꯏꯒꯤ ꯁꯦꯟꯇꯔ ꯑꯥꯔꯝꯔꯦꯁ ꯄꯤꯔꯤ, ꯋꯤꯠ ꯇꯨ ꯀꯞ ꯍꯣꯜꯗꯔꯁꯅꯤ ꯁꯤꯗ ꯂꯩꯔꯤꯁꯦ꯫ ꯑꯗꯨꯒ ꯃꯥꯒꯤ ꯁꯤꯠꯁꯤꯁꯨ ꯑꯩꯈꯣꯏꯒꯤ ꯂꯦꯗꯔꯗ ꯄꯤꯔꯤꯀꯣ꯫ ꯑꯗꯨꯒ ꯑꯥꯏꯁꯣꯐꯤꯛꯁ ꯆꯥꯏꯜ ꯃꯥꯎꯟꯠꯀꯤ ꯁꯤꯗꯩꯁꯤꯗ ꯃꯈꯥꯗ ꯂꯩꯔꯦ꯫ ꯑꯗꯨꯒ ꯗꯦꯗꯤꯀꯦꯇꯦꯠ ꯑꯩꯈꯣꯏꯒꯤ 3 ꯄꯣꯏꯟꯠ ꯁꯤꯠ ꯕꯦꯜꯠꯁꯨ ꯁꯤꯗꯩꯁꯤꯗ ꯍꯥꯞꯄꯤꯔꯤꯀꯣ꯫ ꯁꯥꯏꯠ ꯂꯣꯝꯗ ꯂꯥꯛꯄ ꯃꯇꯝꯗ ꯑꯩꯈꯣꯏꯒꯤ ꯒ꯭ꯔꯦꯕ ꯍꯦꯟꯗꯜꯁꯤꯃ ꯁꯨꯃꯥꯏꯅ ꯂꯩꯒꯅꯤ, ꯃꯅꯤꯡꯗ ꯌꯥꯎꯔꯤꯀꯣ꯫ ꯑꯗꯨꯒ ꯁꯤ ꯑꯩꯈꯣꯏꯒꯤ ꯔꯤꯗꯤꯡ ꯂꯦꯝꯁꯤꯃ ꯁꯤꯗꯩꯁꯤꯗ ꯑꯩꯈꯣꯏꯒꯤ LEDꯗ ꯁꯤꯗꯩ ꯔꯤꯗꯤꯡ ꯂꯦꯝ ꯄꯤꯔꯤ, ꯂꯩꯔꯤꯁꯦꯀꯣ꯫ ꯗꯣꯔꯒꯤ ꯁꯨꯃꯥꯏꯅ ꯂꯩꯒꯅꯤ꯫ ꯅꯤ ꯔꯨꯝ ꯂꯣꯝꯗ ꯑꯃꯨꯛ ꯂꯥꯛꯆꯒꯦ꯫ ꯃꯥꯒꯤ ꯁꯤꯠꯁꯦ ꯐꯝꯕꯗ ꯌꯥꯝ ꯊꯤꯅ ꯑꯗꯨꯝ ꯀꯝꯐꯣꯔꯇꯦꯕꯜ ꯑꯣꯏ ꯍꯥꯏꯇꯥꯔꯦ꯫ ꯑꯗꯣ ꯑꯩꯒꯤ ꯅꯤ ꯔꯨꯝꯁꯦ ꯑꯗꯨꯝ ꯐꯅꯌꯥꯝ ꯂꯩꯔꯤꯀꯣ ꯃꯃꯥꯡꯒꯤꯁꯦ꯫ ꯑꯗꯣ ꯁꯤꯗꯩꯁꯤꯗ ꯃꯅꯤꯡꯗ ꯑꯩꯈꯣꯏꯒꯤ ꯃꯦꯒꯥꯖꯤꯟ ꯍꯣꯜꯗꯔ ꯁꯤꯗꯩꯁꯤꯗ ꯍꯥꯞꯄꯤ ꯗ꯭ꯔꯥꯏꯚꯔ ꯁꯥꯏꯠꯇ꯫ ꯑꯗꯣ ꯁꯤꯗꯩꯁꯤꯗ ꯑꯩꯈꯣꯏꯒꯤ ꯃꯆꯥ ꯑꯃꯁꯨ, ꯁ꯭ꯇꯣꯔꯦꯖ ꯃꯆꯥ ꯑꯃ ꯍꯥꯏꯔꯒ ꯑꯩꯈꯣꯏ ꯐꯣꯟꯒꯨꯝꯕ ꯑꯗꯨꯝ ꯊꯝꯕ ꯌꯥꯅꯤ꯫ ꯑꯗꯨꯒ ꯀꯣ ꯗ꯭ꯔꯥꯏꯚꯔ ꯁꯥꯏꯠ ꯔꯣꯝꯗ ꯂꯥꯛꯄ ꯃꯇꯝꯗ ꯆꯞ ꯃꯥꯟꯅꯩ, ꯃꯦꯒꯥꯖꯤꯟ ꯍꯣꯜꯗꯔ ꯑꯃꯁꯨꯡ ꯑꯩꯈꯣꯏꯒꯤ ꯐꯣꯟ ꯁ꯭ꯇꯣꯔꯦꯖ ꯀꯣ ꯍꯥꯞꯄ ꯌꯥꯕꯒꯤ ꯑꯗꯨꯝ ꯄꯤꯔꯤ꯫ ꯑꯗꯨ ꯅꯤ ꯔꯨꯝꯁꯦ ꯑꯗꯨꯝ ꯑꯗꯨꯛꯀꯤ ꯃꯇꯤꯛ ꯌꯥꯝ ꯂꯩ ꯍꯥꯏꯇꯥꯔꯦ꯫ ꯑꯗꯨꯒ ꯏꯚꯟ ꯑꯩꯈꯣꯏꯒꯤ ꯊꯥꯏ ꯁꯄꯣꯔꯠꯁꯤꯁꯨ ꯌꯥꯝ ꯐꯖꯅ ꯑꯗꯨꯝ ꯂꯩꯀꯣ꯫ ꯍꯦꯗ ꯔꯨꯝꯁꯤꯁꯨ ꯌꯥꯝ ꯊꯤꯅ ꯂꯩ꯫ ꯑꯗꯨ ꯃꯅꯤꯡꯒꯤ ꯑꯩꯈꯣꯏꯒꯤ ꯍꯦꯗ ꯔꯨꯝꯁꯦ ꯍꯦꯟꯅ ꯂꯩꯅꯅꯕ ꯍꯥꯏꯕ ꯇꯥꯔꯦ, ꯁꯤꯗꯩꯁꯤꯗ ꯍꯦꯟꯅ ꯁ꯭ꯀꯨꯞ ꯑꯥꯎꯠ ꯑꯣꯏꯔꯒ ꯁꯤꯗꯩꯁꯤꯗ ꯂꯧꯊꯣꯛꯈ꯭ꯔꯦ ꯍꯥꯏꯇꯥꯔꯦ꯫ ꯑꯗꯨꯗꯨꯅ ꯍꯦꯟꯅ ꯍꯦꯗ ꯔꯨꯝꯁꯦ ꯂꯩꯒꯅꯤ ꯃꯌꯥꯝ꯫ ꯑꯗꯨꯒ ꯑꯩꯈꯣꯏꯒꯤ ꯎꯕꯤꯔꯤꯕ ꯁ꯭ꯀꯣꯗꯥ ꯀꯥꯏꯂꯥꯛꯁꯤꯗ ꯑꯩꯈꯣꯏꯒꯤ ꯏꯂꯦꯛꯇ꯭ꯔꯤꯛꯀꯤ ꯁꯟꯔꯨꯐꯁꯨ ꯁꯤꯗꯩꯁꯤꯗ ꯌꯥꯎꯔꯛꯀꯅꯤꯀꯣ꯫ ꯑꯩꯈꯣꯏꯒꯤ ꯌꯥꯝ ꯆꯥꯎꯅ ꯑꯩꯈꯣꯏꯒꯤ ꯄꯦꯅꯥꯔꯣꯃꯤꯛ ꯁꯟꯔꯨꯐ ꯌꯥꯎꯕꯗꯣ ꯑꯗꯨꯃꯥꯏꯅꯗꯤ ꯌꯥꯎꯔꯣꯏ꯫ ꯁꯤꯗꯩꯁꯤꯗ ꯑꯩꯈꯣꯏꯒꯤ ꯏꯂꯦꯛꯇ꯭ꯔꯤꯛꯀꯤ ꯁꯟꯔꯨꯐ ꯌꯥꯎꯔꯛꯀꯅꯤꯀꯣ꯫ ꯃꯌꯥꯝ, ꯑꯩ ꯗ꯭ꯔꯥꯏꯚꯔ ꯁꯥꯏꯠ ꯔꯣꯝꯗ ꯑꯃꯨꯛ ꯂꯥꯛꯆꯒꯦ꯫ ꯃꯥꯒꯤ ꯗ꯭ꯔꯥꯏꯚꯔ ꯁꯥꯏꯠꯁꯦ ꯑꯩꯈꯣꯏ ꯁꯤꯗꯩꯁꯤꯗ ꯗꯣꯔ ꯍꯦꯟꯗꯜꯁꯤꯗ ꯑꯩꯈꯣꯏꯒꯤ ꯔꯤꯀ꯭ꯋꯦꯁ ꯑꯦꯟꯁꯔ ꯕꯇꯟ ꯁꯤꯗ ꯌꯥꯎꯒꯅꯤꯀꯣ꯫ ꯑꯗꯨꯒ ꯃꯌꯥꯏꯗ ꯑꯩꯈꯣꯏꯒꯤ ꯀ꯭ꯔꯣꯝ ꯁ꯭ꯇ꯭ꯔꯤꯞ ꯑꯃ ꯆꯦꯟꯒꯅꯤ꯫ ꯑꯗꯨꯒ ꯁꯤꯗꯩꯁꯤꯗ ꯊꯣꯡ ꯂꯣꯝꯗ ꯂꯥꯛꯄ ꯃꯇꯝꯗ ꯁꯤꯗꯩꯁꯤꯗ ꯑꯩꯈꯣꯏꯒꯤ all four door power window control ꯁꯤꯗꯩꯁꯤꯗ ꯂꯩꯒꯅꯤꯀꯣ꯫ ꯑꯗꯨꯒ ꯁꯤꯗꯩꯁꯤꯗ ꯑꯩꯈꯣꯏꯒꯤ ORVM control ꯁꯤꯗ ꯂꯩꯒꯅꯤ꯫ ꯑꯗꯨꯒ ꯁꯤꯗꯩꯁꯤꯗ ꯑꯩꯈꯣꯏꯒꯤ ORVMꯁꯦ ꯐꯣꯜ ꯑꯃꯁꯨꯡ ꯑꯟꯐꯣꯜ ꯇꯧꯅꯕ ꯁꯤꯗꯩꯁꯤꯗ ꯂꯩꯒꯅꯤꯀꯣ꯫ ꯑꯗꯨꯒ ꯑꯩꯈꯣꯏꯒꯤ ꯗꯣꯔ ꯍꯦꯟꯗꯜ ꯂꯣꯝꯗ ꯂꯥꯛꯄ ꯃꯇꯝꯗ ꯃꯥꯒꯤ ꯗꯣꯔ ꯍꯦꯟꯗꯜꯁꯦ ꯑꯩꯈꯣꯏꯒꯤ ꯀ꯭ꯔꯣꯝ ꯐꯤꯅꯤꯁꯇ ꯁꯨꯃꯥꯏꯅ ꯂꯥꯛꯀꯅꯤꯀꯣ꯫ ꯑꯗꯨꯒ ꯃꯌꯥꯏꯗ ꯑꯩꯈꯣꯏꯒꯤ ꯇꯦꯛꯁꯆꯔꯁꯦ ꯐꯖꯅ ꯆꯦꯜꯂꯤ꯫ ꯑꯗꯨꯒ ꯁꯤꯒꯤ ꯑꯩꯈꯣꯏꯒꯤ ꯗꯣꯔꯒꯤ ꯁꯤꯒꯤ ꯗꯤꯖꯥꯏꯟꯁꯤꯗꯁꯨ ꯑꯩꯈꯣꯏꯒꯤ ꯀꯂꯔ ꯑꯃꯅ ꯄꯤꯔꯤ꯫ ꯑꯗꯨꯒ ꯃꯌꯥꯏꯗ ꯑꯩꯈꯣꯏꯒꯤ ꯇꯦꯛꯁꯆꯔ ꯑꯃ ꯆꯦꯜꯂꯤ꯫ ꯃꯈꯥꯗ ꯑꯩꯈꯣꯏꯒꯤ ꯋꯥꯇꯔ ꯕꯣꯇꯜ ꯍꯣꯜꯗꯔ ꯁ꯭ꯇꯣꯔꯦꯖ ꯌꯥꯝ ꯆꯥꯎꯅ ꯐꯪꯉꯦ꯫ ꯑꯗꯨꯒ ꯃꯃꯥꯡꯗꯁꯨ ꯑꯩꯈꯣꯏꯒꯤ ꯁ꯭ꯄꯤꯀꯔ ꯌꯥꯎꯔꯤꯀꯣ꯫ ꯁ꯭ꯄꯤꯀꯔꯁꯦ ꯇꯣꯇꯦꯜ ꯑꯩꯈꯣꯏꯒꯤ ꯁꯤꯛꯁ ꯁ꯭ꯄꯤꯀꯔ ꯂꯥꯛꯀꯅꯤꯀꯣ ꯁꯤꯗ ꯂꯥꯛꯏꯁꯦ꯫ ꯑꯗꯨꯒ ꯁ꯭ꯇꯤꯌꯔꯤꯡ ꯂꯣꯝꯗ ꯂꯥꯛꯆꯒꯦ꯫ ꯃꯥꯒꯤ ꯁ꯭ꯇꯤꯌꯔꯤꯡꯒꯤ ꯗꯤꯖꯥꯏꯟꯁꯤꯃ ꯁꯨꯃꯥꯏꯅ ꯂꯩꯒꯅꯤꯀꯣ꯫ ꯍꯦꯛ ꯌꯦꯡꯕꯗ ꯑꯗꯨꯛꯀꯤ ꯃꯇꯤꯛ ꯌꯥꯝ ꯊꯤꯅ ꯄ꯭ꯔꯤꯃꯤꯌꯝ ꯑꯣꯏ ꯃꯥꯒꯤ ꯑꯩꯈꯣꯏꯒꯤ ꯁ꯭ꯇꯤꯌꯔꯤꯡ ꯗꯤꯖꯥꯏꯟꯁꯦ꯫ ꯑꯗꯨꯒ ꯃꯌꯥꯏꯗ ꯑꯩꯈꯣꯏꯒꯤ ꯁ꯭ꯀꯣꯗꯥꯒꯤ ꯂꯣꯒꯣ ꯑꯃ ꯁꯨꯃꯥꯏꯅ ꯂꯩꯒꯅꯤ꯫ ꯑꯗꯣ ꯃꯈꯥꯔꯣꯝꯗ ꯂꯥꯛꯄ ꯃꯇꯝꯗ ꯃꯈꯥꯗ ꯑꯩꯈꯣꯏꯒꯤ ꯃꯥꯒꯤ ꯄꯦꯗꯜꯁꯤꯃ ꯁꯨꯃꯥꯏꯅ ꯂꯩꯒꯅꯤꯀꯣ꯫ ꯁꯤꯗꯩꯁꯤꯗ ꯅꯦꯠꯂꯝꯕꯒꯤꯅꯤ꯫ ꯑꯗꯨꯒ ꯑꯩꯈꯣꯏꯒꯤ ꯗꯦꯗ ꯄꯦꯗꯜꯁꯨ ꯁꯤꯗꯩꯁꯤꯗ ꯌꯥꯎꯔꯤꯀꯣ꯫ ꯑꯗꯨꯒ ꯁꯤꯒꯤ ꯁꯥꯏꯠ ꯂꯣꯝꯗ ꯂꯥꯛꯄ ꯃꯇꯝꯗ ꯑꯩꯈꯣꯏꯒꯤ ꯏꯟꯖꯤꯟ ꯄꯨꯁ ꯕꯇꯟ ꯁ꯭ꯇꯥꯔꯠꯅ ꯁꯤꯗ ꯂꯩꯔꯤꯁꯦ, ꯏꯟꯖꯤꯟ ꯁ꯭ꯇꯥꯔꯠ ꯁ꯭ꯇꯣꯞ ꯕꯇꯟꯒꯤ ꯁꯤꯗꯩꯁꯤꯗ ꯂꯩꯔꯦ꯫ ꯑꯗꯣ ꯁꯣꯝ ꯁꯥꯏꯠꯇ ꯑꯩꯈꯣꯏꯒꯤ ꯋꯥꯏꯄꯔ ꯀꯟꯇ꯭ꯔꯣꯜ ꯁꯤꯗ ꯂꯩꯒꯅꯤꯀꯣ꯫ ꯑꯗꯨꯒ ꯑꯩꯈꯣꯏꯒꯤ ꯂꯦꯐ ꯁꯥꯏꯠ ꯔꯣꯝꯗꯅ ꯑꯩꯈꯣꯏꯒꯤ ꯍꯦꯗꯂꯥꯏꯠ ꯀꯟꯇ꯭ꯔꯣꯜꯁꯤ ꯂꯩꯒꯅꯤ꯫ ꯑꯩꯈꯣꯏꯒꯤ ꯑꯇꯣꯞꯄ ꯒꯥꯔꯤꯗꯒ ꯈꯤꯇꯪ ꯃꯥꯟꯅꯔꯣꯏ, ꯁꯤꯗꯤ ꯑꯩꯈꯣꯏ ꯆꯦꯟꯖꯦꯁꯁꯦ ꯂꯥꯛꯀꯅꯤ ꯍꯥꯏꯇꯥꯔꯦ꯫ ꯑꯗꯨꯒ ꯁꯤꯒꯤ ꯃꯈꯥꯔꯣꯝꯗ ꯂꯥꯛꯄ ꯃꯇꯝꯗ ꯁꯤꯗꯩꯁꯤꯗ ꯑꯩꯈꯣꯏꯒꯤ ꯍꯦꯗꯂꯥꯏꯠ ꯑꯣꯟ ꯑꯣꯐꯀꯤ ꯁꯤꯗꯩꯁꯤꯗ ꯂꯩꯔꯦꯀꯣ꯫ ꯍꯦꯗꯂꯥꯏꯠꯁꯦ ꯁꯤꯗꯩꯁꯤꯗ ꯑꯣꯇꯣꯁꯨ ꯌꯥꯎꯔꯤ꯫ ꯑꯗꯨꯒ ꯁꯤꯗꯩꯁꯤꯗꯅ ꯑꯩꯈꯣꯏꯒꯤ ꯍꯦꯗꯂꯥꯏꯠꯀꯤ ꯂꯦꯕꯦꯂꯔꯒꯤ ꯁꯤꯗꯩꯁꯤꯗ ꯂꯩꯔꯦꯀꯣ꯫ ꯃꯌꯥꯝ, ꯑꯗꯨꯒ ꯑꯩ ꯁꯤꯠ ꯂꯣꯝꯗ ꯑꯃꯨꯛ ꯂꯥꯛꯆꯒꯦ꯫ ꯃꯥꯒꯤ ꯁꯤꯠꯁꯦ ꯑꯩꯈꯣꯏꯒꯤ ꯃꯃꯥꯡꯗ ꯑꯩꯈꯣꯏꯒꯤ ꯑꯦꯗꯖꯁꯇꯦꯕꯜ ꯍꯦꯗ ꯔꯦꯁ ꯑꯅꯤꯃꯛ ꯌꯥꯎꯔꯛꯀꯅꯤ꯫ ꯑꯗꯨꯒ ꯃꯥꯒꯤ ꯁꯤꯠꯁꯤꯅ ꯑꯩꯈꯣꯏꯒꯤ ꯂꯦꯗꯔꯒꯤ ꯁꯤꯠꯅꯤꯀꯣ ꯁꯤꯗ ꯂꯩꯔꯤꯁꯦ꯫ ꯑꯗꯨꯒ ꯁꯥꯏꯠꯇ ꯏꯌꯔ ꯕꯦꯒꯁ, ꯇꯣꯇꯦꯜ ꯑꯩꯈꯣꯏꯒꯤ ꯁ꯭ꯇꯦꯟꯗꯔꯠ ꯑꯣꯏꯅ ꯑꯩꯈꯣꯏꯒꯤ ꯁꯤꯛꯁ ꯏꯌꯔ ꯕꯦꯒꯁ ꯂꯥꯛꯀꯅꯤꯀꯣ ꯂꯥꯛꯏꯁꯦ꯫ ꯑꯗꯨꯒ ꯃꯈꯥꯔꯣꯝꯗ ꯂꯥꯛꯄ ꯃꯇꯝꯗ ꯑꯩꯈꯣꯏꯒꯤ ꯑꯦꯗꯖꯁꯇꯦꯕꯜ ꯁꯤꯠꯁꯦ ꯑꯩꯈꯣꯏꯒꯤ ꯗ꯭ꯔꯥꯏꯚꯔ ꯑꯃꯁꯨꯡ ꯀꯣ ꯗ꯭ꯔꯥꯏꯚꯔ ꯁꯥꯏꯠ ꯔꯣꯝꯗ ꯍꯥꯏꯇꯥꯔꯦ, ꯑꯅꯤꯃꯛ ꯑꯩꯈꯣꯏꯒꯤ ꯏꯂꯦꯛꯇ꯭ꯔꯤꯀꯦꯜ ꯑꯦꯗꯖꯁꯇꯦꯕꯜ ꯑꯣꯏꯔꯛꯀꯅꯤ꯫ ꯍꯥꯏꯗꯤ ꯃꯥꯒꯤ ꯁꯦꯒꯃꯦꯟꯁꯤꯗ ꯑꯍꯥꯟꯕ ꯑꯣꯏꯅ ꯑꯣꯏꯕꯁꯨ ꯌꯥꯏ꯫ ꯉꯁꯥꯏꯒꯤ ꯑꯁꯣꯝꯗ ꯀꯣ ꯗ꯭ꯔꯥꯏꯚꯔꯗ ꯑꯩꯈꯣꯏꯒꯤ ꯌꯥꯎꯕ ꯏꯂꯦꯛꯇ꯭ꯔꯤꯀꯦꯜ ꯑꯦꯗꯖꯁꯇꯦꯕꯜ ꯁꯤꯠꯀ ꯑꯣꯏꯅ ꯌꯥꯎꯔꯛꯄꯁꯦ ꯁꯤꯅꯤꯀꯣ꯫ ꯃꯌꯥꯝ, ꯃꯃꯥꯡꯂꯣꯝꯗ ꯑꯃꯨꯛ ꯌꯦꯡꯃꯤꯟꯅꯁꯤ꯫ ꯃꯃꯥꯡꯒꯤ ꯗꯦꯁꯕꯣꯔꯗꯀꯤ ꯗꯤꯖꯥꯏꯟꯁꯤꯃ ꯁꯨꯃꯥꯏꯅ ꯂꯩꯒꯅꯤꯀꯣ꯫ ꯑꯗꯣ ꯁꯤ ꯃꯃꯥꯡꯂꯣꯝꯗ ꯂꯥꯛꯄ ꯃꯇꯝꯗ ꯁꯤꯗꯩꯁꯤꯗ ꯑꯩꯈꯣꯏꯒꯤ ꯕ꯭ꯂꯦꯛ ꯀꯂꯔꯅ ꯄꯨꯔꯥ ꯑꯩꯈꯣꯏꯒꯤ ꯄ꯭ꯂꯥꯁꯇꯤꯛ ꯁꯤꯖꯤꯟꯅꯔꯤ꯫ ꯁꯤꯒꯤ ꯃꯈꯥꯗ ꯑꯩꯈꯣꯏꯒꯤ ꯁ꯭ꯀꯣꯗꯥꯒꯤ ꯂꯣꯒꯣ ꯁꯤꯗ ꯑꯃ ꯂꯩꯔꯦ꯫ ꯑꯗꯨꯒ ꯁꯤꯗꯩꯁꯤꯗ ꯑꯩꯈꯣꯏꯒꯤ ꯈꯤꯇꯪ ꯒ꯭ꯔꯦ ꯃꯆꯨꯗ ꯍꯥꯏꯇꯥꯔꯦ, ꯁꯤꯗ ꯌꯥꯎꯔꯤꯀꯣ꯫ ꯁꯤꯗꯩꯁꯤꯗ ꯃꯌꯥꯏꯗ ꯑꯩꯈꯣꯏꯒꯤ ꯒ꯭ꯔꯤꯟ ꯀꯂꯔꯒꯤ ꯑꯩꯈꯣꯏꯒꯤ ꯃꯆꯥꯒꯤ, ꯑꯩꯈꯣꯏꯒꯤ ꯃꯥꯒꯤ ꯏꯂꯤꯃꯦꯟꯁꯦ ꯃꯆꯥ ꯃꯆꯥꯁꯦ ꯁꯤꯗ ꯌꯥꯝ ꯌꯥꯎꯔꯤꯀꯣ꯫ ꯁꯨꯃꯥꯏꯅ ꯂꯩꯒꯅꯤ꯫ ꯑꯩ ꯒ꯭ꯂꯣꯕ ꯕꯣꯛꯁ ꯑꯃꯨꯛ ꯂꯥꯛꯆꯒꯦ꯫ ꯃꯥꯒꯤ ꯒ꯭ꯂꯣꯕ ꯕꯣꯛꯁꯁꯦ ꯁꯨꯃꯥꯏꯅ ꯂꯩꯒꯅꯤ꯫ ꯃꯥꯒꯤ ꯒ꯭ꯂꯣꯕ ꯕꯣꯛꯁꯁꯦ ꯑꯗꯨꯒꯤ ꯁ꯭ꯇꯣꯔꯦꯖꯁꯦ ꯌꯥꯝ ꯊꯤꯅ ꯂꯨꯏꯀꯣ꯫ ꯁꯨꯃꯥꯏꯅ ꯂꯩ꯫ ꯃꯌꯥꯝ, ꯃꯥꯒꯤ ꯑꯩꯈꯣꯏꯒꯤ ꯏꯟꯐꯣꯇꯦꯟꯃꯦꯟ ꯁꯤꯁꯇꯦꯝꯗ ꯑꯃꯨꯛ ꯂꯥꯛꯆꯒꯦꯀꯣ꯫ ꯃꯌꯥꯏꯗ ꯑꯩꯈꯣꯏꯒꯤ ꯁꯤꯗꯩꯁꯤꯗ ꯎꯕꯤꯔꯤꯕ ꯑꯩꯈꯣꯏꯒꯤ ꯇꯆ ꯁ꯭ꯀ꯭ꯔꯤꯟꯁꯦ 10 ꯏꯟꯆꯀꯤ ꯇꯆ ꯁ꯭ꯀ꯭ꯔꯤꯟ ꯏꯟꯐꯣꯇꯦꯟꯃꯦꯟ ꯁꯤꯁꯇꯦꯝꯅꯤ ꯁꯤꯗ ꯂꯥꯛꯏꯁꯦ꯫ ꯑꯗꯨꯒ ꯁꯤꯗꯩꯁꯤꯗ ꯁꯞꯄꯣꯔꯠ ꯇꯧꯔꯤꯁꯦ ꯑꯦꯄꯜ ꯀꯥꯔꯄ꯭ꯂꯦ ꯑꯃꯁꯨꯡ ꯑꯦꯟꯗ꯭ꯔꯣꯏꯗ ꯑꯣꯇꯣ ꯋꯥꯌꯔꯂꯦꯁ ꯁꯞꯄꯣꯔꯠ ꯇꯧꯏꯀꯣ꯫ ꯑꯗꯣ ꯁꯤꯗꯩꯁꯤꯗ ꯑꯩꯈꯣꯏꯒꯤ ꯁꯦꯛꯁꯟꯁꯦ ꯑꯍꯨꯝ ꯊꯣꯛꯅ ꯈꯥꯏꯗꯣꯛꯑꯒ ꯔꯦꯗꯤꯑꯣ, ꯅꯦꯚꯤꯒꯦꯁꯟ, ꯐꯣꯟ ꯁꯨꯃꯥꯏꯅ ꯇꯧꯔ ꯂꯩ꯫ ꯑꯗꯨꯝ ꯇꯆꯁꯦ ꯌꯥꯝ ꯊꯤꯅ ꯁ꯭ꯃꯨꯠ ꯑꯣꯏꯀꯣ, ꯑꯗꯒꯤ ꯔꯦꯁꯄꯣꯟꯁꯤꯞꯁꯨ ꯑꯣꯏ꯫ ꯍꯥꯏꯗꯤ ꯊꯦꯡꯕꯗ ꯆꯠꯇꯕ ꯈꯣꯠꯇꯕ ꯑꯗꯨꯝꯕ ꯀꯩꯝꯇ ꯂꯩꯇꯦ, ꯑꯗꯨꯝ ꯆꯠꯂꯤ ꯐꯖꯅꯀꯣ꯫ ꯑꯗꯩ ꯁꯤꯗ ꯅꯦꯚꯤꯒꯦꯁꯟꯒꯤ ꯂꯩꯔꯦ꯫ ꯁꯨꯃꯥꯏꯅ ꯇꯧꯗꯅ ꯇꯧꯕ ꯌꯥꯅꯤ꯫ ꯑꯗꯨꯒꯤ ꯁꯤꯒꯤ ꯃꯈꯥꯗ ꯍꯥꯏꯇꯥꯔꯦ, ꯑꯩꯈꯣꯏꯒꯤ ꯍꯣꯔꯥꯏꯖꯦꯟꯇꯦꯜꯒꯤ ꯗꯤꯖꯥꯏꯟꯗ ꯁꯤꯗꯩꯁꯤꯗ ꯑꯩꯈꯣꯏꯒꯤ AC ꯚꯦꯟ ꯁꯤꯗꯩꯁꯤꯗ ꯄꯤꯕꯤꯔꯤ꯫ ꯃꯥꯒꯤ ꯁꯔꯥꯎꯟꯗꯤꯡꯁꯦ ꯑꯩꯈꯣꯏꯒꯤ ꯒ꯭ꯂꯣꯁ ꯕ꯭ꯂꯦꯛꯅ ꯇꯧꯔꯦ꯫ ꯃꯌꯥꯝ, ꯑꯗꯨꯒ ꯃꯈꯥꯔꯣꯝꯗ ꯂꯥꯛꯄ ꯃꯇꯝꯗ ꯁꯤꯗꯩꯁꯤꯗ ꯃꯥꯒꯤ ACꯁꯦ ꯑꯩꯈꯣꯏꯒꯤ ꯐꯨꯜꯂꯤ ꯑꯣꯇꯣꯃꯦꯇꯤꯛ ACꯅꯦꯀꯣ ꯁꯤꯗ ꯂꯥꯛꯏꯁꯦ꯫ ꯑꯗꯣ ꯁꯤꯗ ꯑꯩꯈꯣꯏꯒꯤ ꯁꯤꯗꯩꯁꯤꯗ ꯅꯣꯞꯀꯨꯝꯕ ꯑꯝꯇ ꯌꯥꯎꯗꯦ, ꯁꯤ ꯇꯆ ꯉꯥꯛꯇꯅꯤ꯫ ꯑꯗꯨꯅ ꯑꯩꯈꯣꯏꯒꯤ ꯑꯩꯒꯤ ꯁꯥꯏꯠꯇꯒꯤ ꯍꯥꯏꯇꯥꯔꯒꯗꯤ ꯑꯩꯗꯤ ꯅꯣꯞꯀꯨꯝꯕꯗꯤ ꯌꯥꯝꯅ ꯄꯥꯝꯖꯩ ꯍꯥꯏꯇꯥꯔꯦ, ꯐꯤꯖꯤꯀꯦꯜꯂꯤ ꯑꯩꯈꯣꯏꯒꯤ ꯕꯇꯟꯒꯨꯝꯕ ꯅꯣꯞꯀꯨꯝꯕ ꯌꯥꯎꯕꯗꯣ꯫ ꯑꯗꯣ ꯁꯤꯗꯩꯁꯤꯗ ꯑꯩꯈꯣꯏꯒꯤ ꯃꯥꯒꯤ ꯇꯦꯝꯄꯔꯦꯆꯔ ꯑꯃꯁꯨꯡ ꯉꯁꯥꯏꯒꯤ ꯑꯩꯈꯣꯏꯒꯤ ꯐꯦꯟꯒꯤ ꯁ꯭ꯄꯤꯗꯁꯦ ꯂꯩꯊꯒꯦ ꯍꯥꯏꯇꯥꯔꯒꯗꯤ ꯁꯨꯃꯥꯏꯅ ꯅꯝꯃꯒꯅꯦ, ꯁꯤꯗꯩꯁꯤꯗ ꯇꯆ ꯇꯧꯔꯒ ꯁꯨꯃꯥꯏꯅ ꯂꯩꯊꯒꯗꯕꯅꯤ꯫ ꯑꯗꯨꯅ ꯉꯁꯥꯏꯒꯤ ꯑꯗꯨꯃꯥꯏꯅ ꯇꯧꯕ ꯑꯃ ꯗꯔꯀꯥꯔ ꯑꯣꯏꯀꯣ꯫ ꯑꯗꯨꯒ ꯁꯤꯒꯤ ꯃꯈꯥꯗ ꯑꯩꯈꯣꯏꯒꯤ ꯋꯥꯌꯔꯂꯦꯁ ꯆꯥꯔꯖꯔ ꯁꯤꯗ ꯌꯥꯎꯔꯤ, ꯑꯗꯨꯒ ꯃꯃꯥꯡꯗꯁꯨ ꯑꯩꯈꯣꯏꯒꯤ ꯇꯥꯏꯞ Cꯒꯤ ꯄꯣꯔꯠꯀꯤ ꯆꯥꯔꯖꯤꯡꯁꯨ ꯌꯥꯎꯔꯤꯀꯣ꯫ ꯑꯗꯨꯒ ꯃꯃꯥꯡꯗ ꯑꯩꯈꯣꯏꯒꯤ ꯃꯃꯥꯡꯒꯤ ꯗ꯭ꯔꯥꯏꯚꯔ ꯑꯃꯁꯨꯡ ꯀꯣ ꯗ꯭ꯔꯥꯏꯚꯔꯒꯤ ꯁꯤꯠꯁꯤꯃ ꯑꯩꯈꯣꯏꯒꯤ ꯚꯦꯟꯇꯤꯂꯦꯇꯦꯠ ꯁꯤꯠ ꯂꯥꯛꯀꯅꯤꯀꯣ꯫ ꯁꯤꯗꯩꯁꯤꯗ ꯕꯇꯟ ꯌꯥꯎꯔꯤꯁꯦ꯫ ꯑꯗꯨꯒ ꯁꯤꯗꯩꯁꯤꯗ ꯑꯩꯈꯣꯏ ꯍꯥꯖꯥꯔꯠꯀꯤ ꯕꯇꯟ ꯂꯩꯔꯦ꯫ ꯑꯗꯨꯒ ꯑꯩꯈꯣꯏꯒꯤ ꯂꯣꯛꯀꯤ, ꯁꯦꯟꯇ꯭ꯔꯦꯜ ꯂꯣꯀꯤꯡꯒꯤ ꯁꯤꯗ ꯂꯩꯔꯤꯀꯣ꯫ ꯁꯨꯃꯥꯏꯅ ꯂꯩꯒꯅꯤ꯫ ꯑꯗꯨꯒ ꯁꯤꯗꯩꯁꯤꯗ ꯎꯕꯤꯔꯤꯕ A of ꯊꯥꯔꯤꯁꯤꯅ ꯑꯩꯈꯣꯏꯒꯤ ꯉꯁꯥꯏꯒꯤ ꯏꯟꯖꯤꯟꯁꯦ ꯑꯥꯏꯗꯜ ꯁ꯭ꯇꯥꯔꯠ ꯁ꯭ꯇꯣꯞꯀꯤ ꯕꯇꯟꯅꯤ꯫ ꯑꯗꯨꯒ ꯁꯣꯝꯗ ꯁꯤ ꯃꯈꯥ ꯑꯗꯨꯝ ꯂꯥꯛꯄ ꯃꯇꯝꯗ 12 ꯚꯣꯜꯠꯀꯤ ꯆꯥꯔꯖꯤꯡ ꯁꯣꯀꯦꯠ ꯑꯃꯁꯨ ꯁꯤꯗꯩꯁꯤꯗ ꯄꯤꯔꯤꯀꯣ꯫ ꯁꯨꯃꯥꯏꯅ ꯂꯩꯒꯅꯤ꯫ ꯑꯗꯨꯒ ꯁꯤꯗꯩꯁꯤꯗ ꯃꯥꯒꯤ ꯒꯤꯌꯔ ꯅꯣꯞꯁꯀꯤ ꯗꯤꯖꯥꯏꯟꯁꯤꯃ ꯁꯨꯃꯥꯏꯅ ꯂꯩꯒꯅꯤ꯫ ꯁꯤꯒꯤ ꯁꯔꯥꯎꯟꯗꯤꯡ ꯁꯥꯏꯠꯁꯤꯗ ꯑꯩꯈꯣꯏꯒꯤ ꯀ꯭ꯔꯣꯝ ꯐꯤꯅꯤꯁꯅ ꯇ꯭ꯔꯤꯠꯃꯦꯟ ꯇꯧꯔꯤ꯫ 6 ꯁ꯭ꯄꯤꯗ ꯃꯦꯅꯨꯋꯦꯜ ꯑꯩꯈꯣꯏꯒꯤ ꯒꯤꯌꯔ ꯕꯣꯛꯁꯅꯤ꯫ ꯑꯗꯨꯒ ꯁꯤ ꯃꯈꯥꯔꯣꯝꯗ ꯂꯥꯛꯄ ꯃꯇꯝꯗ ꯁꯤꯗ ꯁ꯭ꯇꯣꯔꯦꯖ ꯃꯆꯥ ꯑꯃꯁꯨ ꯄꯤꯕꯤꯔꯤꯀꯣ꯫ ꯑꯗꯨꯒ ꯁꯤꯗꯁꯨ ꯑꯩꯈꯣꯏꯒꯤ ꯋꯥꯇꯔ ꯕꯣꯇꯜ ꯍꯣꯜꯗꯔ ꯂꯩꯔꯦ꯫ ꯑꯩꯈꯣꯏꯒꯤ ꯃꯦꯅꯨꯋꯦꯜꯒꯤ ꯍꯦꯟ ꯕ꯭ꯔꯦꯛ ꯁꯤꯗꯩꯁꯤꯗ ꯄꯤꯔꯤ꯫ ꯁꯤꯗꯩꯁꯤꯗ ꯁꯦꯟꯇꯔ ꯑꯥꯔꯝꯔꯦꯁ ꯍꯥꯞꯄꯤꯀꯣ, ꯁꯤꯗꯩꯁꯤꯗ ꯒꯥꯔꯤꯁꯤ ꯌꯥꯎꯔꯛꯏꯁꯦ꯫ ꯑꯗꯨꯒ ꯃꯥ ꯁ꯭ꯇꯣꯔꯦꯖꯁꯨ ꯁꯤꯗꯩꯁꯤꯗ ꯌꯥꯝ ꯊꯤꯅ ꯌꯥꯎꯔꯤꯀꯣ꯫ ꯑꯗꯨꯝ ꯄꯤꯛꯇꯛ ꯇꯧꯏ, ꯑꯗꯨꯝ ꯅꯨꯡꯉꯥꯏ ꯍꯥꯏꯇꯥꯔꯦ꯫ ꯑꯗꯨꯒ ꯁꯤꯗꯩꯁꯤꯗ ꯑꯩꯈꯣꯏꯒꯤ IRVMꯗ ꯂꯥꯛꯄ ꯃꯇꯝꯗ ꯁꯤꯗꯩꯁꯤꯗ ꯑꯩꯈꯣꯏꯒꯤ ꯐ꯭ꯔꯦꯝꯂꯦꯁ ꯗꯤꯖꯥꯏꯟꯒꯤ ꯃꯑꯣꯡꯗ, ꯄꯨꯔꯥ ꯐ꯭ꯔꯦꯝꯂꯦꯁꯃꯛꯇꯤ ꯅꯠꯇꯦ, ꯑꯗꯨ ꯑꯣꯏꯇꯥꯔꯒꯁꯨ ꯑꯣꯇꯣ ꯗꯤꯃꯤꯡ IRVMꯅꯤ ꯁꯤꯗ ꯂꯥꯛꯏꯁꯦꯀꯣ꯫ ꯑꯗꯨꯒ ꯁꯤꯗ ꯂꯩꯔꯤꯕꯁꯤꯅ ꯑꯩꯈꯣꯏꯒꯤ ꯃꯃꯥꯡꯒꯤ ꯂꯦꯝꯁꯤꯃ ꯄꯨꯔꯥ LEDꯗ ꯂꯥꯛꯏ꯫ ꯑꯗꯨꯒ ꯁꯤꯒꯤ ꯁꯟꯔꯨꯐ ꯑꯣꯄꯅꯔꯒꯤ ꯕꯇꯟ ꯁꯤꯗꯩꯁꯤꯗ ꯌꯥꯎꯔꯦꯀꯣ꯫ ꯑꯗꯩ ꯋꯥꯟ ꯀ꯭ꯂꯤꯛꯅꯤ, ꯑꯗꯨꯝ ꯁꯨꯃꯥꯏꯅ ꯇꯧꯔꯒ ꯑꯩꯈꯣꯏ ꯍꯥꯡꯗꯣꯛꯄ ꯌꯥꯏ꯫ ꯑꯗꯨꯒ ꯁꯨꯃꯥꯏꯅ ꯇꯧꯔꯒ ꯑꯗꯨꯝ ꯀ꯭ꯂꯣꯖ ꯇꯧꯕ ꯌꯥꯏꯀꯣ꯫ ꯁꯨꯃꯥꯏꯅ ꯂꯥꯛꯀꯅꯤ꯫ ꯑꯗꯨꯒ ꯁꯟꯁꯦꯠ ꯂꯣꯝꯗ ꯂꯥꯛꯄ ꯃꯇꯝꯗ ꯁꯤꯗ ꯂꯩꯔꯦ꯫ ꯑꯗꯨꯒ ꯁꯤꯗꯩꯁꯤꯗ ꯚꯦꯅꯤꯇꯤ ꯃꯤꯔꯔ ꯁꯤꯗꯩꯁꯤꯗ ꯍꯥꯞꯄꯤꯀꯣ꯫ ꯑꯗꯨꯗ ꯂꯦꯝ ꯅꯨꯡ ꯀꯩ ꯀꯥ ꯑꯝꯇ ꯌꯥꯎꯗꯦ꯫ ꯑꯗꯨꯒ ꯃꯃꯥꯡꯒꯤ ꯑꯩꯈꯣꯏ ꯗ꯭ꯔꯥꯏꯚꯔ ꯁꯥꯏꯠ ꯔꯣꯝꯗ ꯂꯥꯛꯄ ꯃꯇꯝꯗ ꯁꯤꯗ ꯇꯤꯀꯦꯠ ꯍꯣꯜꯗꯔ ꯑꯃ ꯌꯥꯎꯔꯤ꯫ ꯑꯗꯨꯒ ꯚꯦꯅꯤꯇꯤ ꯃꯤꯔꯔ ꯁꯤꯗꯩꯁꯤꯗ ꯌꯥꯎꯗ꯭ꯔꯦ꯫ ꯁꯨꯃꯥꯏꯅ ꯂꯩꯒꯅꯤ꯫ ꯑꯗꯨꯒ ꯁꯣꯝ ꯁꯥꯏꯠꯇ ꯑꯩꯈꯣꯏꯒꯤ ꯀꯣ ꯗ꯭ꯔꯥꯏꯚꯔ ꯁꯥꯏꯠꯇ ꯒ꯭ꯔꯦꯕ ꯍꯦꯟꯗꯜ ꯑꯃ ꯌꯥꯎꯒꯅꯤꯀꯣ꯫ ꯑꯗꯨꯒ ꯁꯤꯗꯩꯁꯤꯗ ꯑꯩꯈꯣꯏꯒꯤ ꯄ꯭ꯂꯦꯁꯃꯦꯟ, ꯁꯤꯗꯩꯁꯤꯗ ꯇ꯭ꯋꯤꯇꯔꯒꯤ ꯁꯤꯗꯩꯁꯤꯗ ꯄ꯭ꯂꯦꯁꯃꯦꯟ ꯑꯃ ꯁꯤꯗꯩꯁꯤꯗ ꯎꯒꯅꯤꯀꯣ꯫ ꯁꯤꯗꯩꯁꯤꯗ ꯑꯩꯈꯣꯏꯒꯤ ꯇꯤꯀꯦꯠ ꯍꯣꯜꯗꯔ ꯍꯥꯏꯇꯥꯔꯦ, ꯁꯨꯃꯥꯏꯅꯁꯨ ꯑꯃ ꯌꯥꯎꯏꯀꯣ꯫ ꯃꯃꯥꯡꯗ ꯑꯩꯈꯣꯏꯒꯤ ꯄ꯭ꯂꯥꯁꯇꯤꯛꯅ ꯍꯥꯏꯇꯥꯔꯦ, ꯁꯥꯏꯠꯇ ꯑꯇꯩꯗꯤ ꯌꯥꯎꯗ꯭ꯔꯒꯁꯨ ꯁꯤꯗꯩꯁꯤꯗ ꯇꯤꯀꯦꯠ ꯍꯣꯜꯗꯔ ꯑꯃ ꯁꯨꯃꯥꯏꯅ ꯄꯤꯔꯤꯀꯣ꯫ ꯃꯌꯥꯝ, ꯑꯩ ꯁ꯭ꯇꯦꯔꯤꯡ ꯔꯣꯝꯗ ꯑꯃꯨꯛ ꯂꯥꯛꯆꯒꯦ꯫ ꯃꯥꯒꯤ ꯁ꯭ꯇꯦꯔꯤꯡꯒꯤ ꯗꯤꯖꯥꯏꯟꯁꯤꯃ ꯁꯨꯃꯥꯏꯅ ꯂꯩꯒꯅꯤꯀꯣ꯫ ꯑꯩꯈꯣꯏꯒꯤ ꯇꯨ ꯁ꯭ꯄꯣꯛꯀꯤ ꯁ꯭ꯇꯦꯔꯤꯡ ꯗꯤꯖꯥꯏꯟꯅꯤ ꯁꯤꯗ ꯂꯩꯔꯤꯁꯦ꯫ ꯌꯦꯡꯕꯗ ꯑꯗꯨꯛꯀꯤ ꯃꯇꯤꯛ ꯐꯖꯩꯀꯣ꯫ ꯑꯗꯨꯒ ꯃꯌꯥꯏꯗ ꯑꯩꯈꯣꯏꯒꯤ ꯁ꯭ꯀꯣꯗꯥꯒꯤ ꯂꯣꯒꯣꯁꯤꯃ ꯂꯩꯔꯦ꯫ ꯑꯗꯨꯒ ꯁꯥꯏꯠꯇ ꯑꯩꯈꯣꯏꯒꯤ ꯒ꯭ꯂꯣꯁ ꯕ꯭ꯂꯦꯛꯅ ꯁꯤꯗ ꯇ꯭ꯔꯤꯠꯃꯦꯟ ꯄꯤꯔꯤ꯫ ꯑꯗꯨꯒ ꯑꯩꯈꯣꯏꯒꯤ ꯂꯦꯐ ꯁꯥꯏꯠ ꯔꯣꯝꯗ ꯑꯩꯈꯣꯏꯒꯤ ꯁꯤꯗꯩꯁꯤꯗ ꯔꯣꯇꯥꯔꯤꯒꯤ ꯁꯤꯗꯩꯁꯤꯗ ꯑꯩꯈꯣꯏ ꯚꯣꯂꯨꯝ ꯀꯟꯇ꯭ꯔꯣꯜꯅꯤꯀꯣ꯫ ꯁꯤꯗꯩꯁꯤꯗ ꯅꯝꯕ ꯀꯥꯟꯗ ꯉꯁꯥꯏꯒꯤ ꯁꯣꯝꯗ ꯑꯩꯈꯣꯏꯒꯤ ꯂꯦꯕꯦꯂꯤꯡꯁꯦ ꯁꯤꯗꯩꯁꯤꯗ ꯊꯣꯛꯏꯀꯣ꯫ ꯑꯗꯨꯒ ꯁꯤꯗꯩ ꯑꯇꯣꯞꯄ ꯀꯟꯇ꯭ꯔꯣꯜ, ꯑꯗꯒꯤ ꯁꯤꯗꯩꯁꯤꯗ ꯚꯣꯏꯁ ꯀꯃꯥꯟꯒꯤ ꯁꯤꯗꯩꯁꯤꯗ ꯕꯇꯟ ꯌꯥꯎꯔꯤ꯫ ꯑꯗꯨꯒ ꯔꯥꯏꯠ ꯁꯥꯏꯠ ꯔꯣꯝꯗꯅ ꯑꯩꯈꯣꯏꯒꯤ ꯀ꯭ꯔꯨꯁ ꯀꯟꯇ꯭ꯔꯣꯜꯒꯤ ꯕꯇꯟ ꯌꯥꯎꯔꯤ꯫ ꯑꯗꯨꯒ ꯁꯤꯗꯩꯁꯤꯗ ꯑꯩꯈꯣꯏꯒꯤ MID, instrument ꯀ꯭ꯂꯁꯇꯔꯒꯤ ꯀꯟꯇ꯭ꯔꯣꯜ ꯇꯧꯅꯕ ꯁꯤꯗꯩꯁꯤꯗ ꯌꯥꯎꯔꯤꯀꯣ꯫ ꯁ꯭ꯇꯤꯌꯔꯤꯡꯁꯦ ꯑꯩꯈꯣꯏꯒꯤ ꯂꯦꯗꯔꯦꯠ ꯁ꯭ꯇꯤꯌꯔꯤꯡꯅꯤ꯫ ꯑꯗꯨꯒ ꯁꯤꯒꯤ ꯃꯈꯥꯋꯥꯏꯗ ꯑꯩꯈꯣꯏꯒꯤ ꯒ꯭ꯂꯣꯁ ꯕꯦꯛꯅ ꯁꯨꯃꯥꯏꯅ ꯇ꯭ꯔꯤꯠꯃꯦꯟ ꯑꯃꯁꯨ ꯄꯤꯔꯤꯀꯣ꯫ ꯃꯌꯥꯝ, ꯃꯥꯒꯤ ꯏꯟꯁꯇ꯭ꯔꯨꯃꯦꯟ ꯀ꯭ꯂꯁꯇꯔ ꯔꯣꯝꯗ ꯑꯃꯨꯛ ꯂꯥꯛꯆꯒꯦ꯫ ꯃꯥꯒꯤ ꯏꯟꯁꯇ꯭ꯔꯨꯃꯦꯟ ꯀ꯭ꯂꯁꯇꯔꯁꯦ ꯁꯨꯃꯥꯏꯅ ꯎꯒꯅꯤꯀꯣ꯫ ꯃꯥꯒꯤ ꯏꯟꯁꯇ꯭ꯔꯨꯃꯦꯟ ꯀ꯭ꯂꯁꯇꯔꯁꯦ ꯑꯩꯈꯣꯏꯒꯤ 8 ꯏꯟꯆꯀꯤ ꯏꯟꯁꯇ꯭ꯔꯨꯃꯦꯟ ꯀ꯭ꯂꯁꯇꯔꯅꯤ꯫ ꯑꯗꯨꯒ ꯁꯤꯗꯩꯁꯤꯗ ꯑꯩꯈꯣꯏꯒꯤ ꯈꯪꯕ ꯌꯥꯕ ꯗꯤꯇꯦꯜꯁ ꯈꯨꯗꯤꯡꯃꯛ ꯑꯌꯥꯝꯕ ꯂꯣꯏ ꯌꯥꯎꯔꯦ꯫ ꯑꯩꯈꯣꯏꯒꯤ ꯑꯦꯚꯔꯦꯖ ꯐ꯭ꯌꯨꯑꯦꯜ ꯀꯟꯖꯨꯝꯁꯟ, ꯑꯗꯒꯤ TPMS, ꯑꯩꯈꯣꯏ ꯇꯥꯌꯔ ꯄ꯭ꯔꯦꯁꯔ ꯃꯣꯅꯤꯇꯔꯤꯡ ꯁꯤꯁꯇꯦꯝ ꯀꯣ, ꯑꯁꯤ ꯅꯝꯃꯀꯥꯟꯗ ꯑꯩꯈꯣꯏꯒꯤ ꯗꯤꯖꯤꯇꯦꯜꯗ ꯂꯣꯏꯅꯃꯛ ꯑꯣꯏꯔꯛꯀꯅꯤꯀꯣ꯫ ꯁꯤꯗꯩꯁꯤꯗ ꯃꯥꯒꯤ ꯏꯟꯁꯇ꯭ꯔꯨꯃꯦꯟ ꯀ꯭ꯂꯁꯇꯔꯁꯦ, ꯑꯗꯒꯤ ꯁꯤꯗꯩꯁꯤꯗ RPMꯒꯤ, ꯁ꯭ꯄꯤꯗꯣꯃꯤꯇꯔꯒꯤ ꯁꯨꯃꯥꯏꯅ ꯂꯩꯗꯅ ꯂꯣꯏꯅꯃꯛ ꯌꯦꯡꯕ ꯌꯥꯒꯅꯤꯀꯣ꯫ ꯑꯗꯨꯒ ꯁꯥꯏꯠ ꯔꯣꯝꯗ, ꯂꯦꯐ ꯔꯣꯝꯗꯅ ꯑꯩꯈꯣꯏꯒꯤ ꯇꯦꯝꯄꯔꯦꯆꯔꯒꯤ ꯂꯩꯔꯦ꯫ ꯑꯗꯨꯒ ꯑꯩꯈꯣꯏꯒꯤ ꯔꯥꯏꯠ ꯁꯥꯏꯠ ꯔꯣꯝꯗꯅ ꯁꯤꯗꯩꯁꯤꯗ ꯑꯩꯈꯣꯏꯒꯤ ꯐ꯭ꯌꯨꯑꯦꯜ ꯒꯦꯖ ꯂꯩꯔꯦꯀꯣ꯫ ꯁꯤꯒꯤ ꯃꯈꯥꯗ ꯑꯩꯈꯣꯏꯒꯤ ꯃꯥꯒꯤ ꯁ꯭ꯇꯤꯌꯔꯤꯡ ꯑꯦꯗꯖꯁꯇꯦꯕꯜꯁꯦ ꯑꯩꯈꯣꯏꯒꯤ ꯑꯩ ꯃꯌꯥꯝꯅ ꯈꯪꯍꯟꯖꯔꯛꯀꯦ꯫ ꯁꯤ ꯇꯤꯜꯁꯤꯃ ꯌꯥꯏ, ꯑꯗꯒꯤ ꯇꯦꯂꯦꯁꯀꯣꯄꯤꯛꯁꯨ ꯌꯥꯏꯀꯣ꯫ ꯍꯥꯏꯠ ꯑꯃꯁꯨꯡ ꯑꯗꯒꯤ ꯔꯤꯆꯁꯨ ꯑꯦꯗꯖꯁꯇꯦꯕꯜ ꯂꯣꯏꯅꯃꯛ ꯌꯥꯒꯅꯤꯀꯣ ꯃꯥꯒꯤ ꯁ꯭ꯇꯤꯌꯔꯤꯡꯁꯦ꯫ ꯑꯗꯨꯒ ꯃꯌꯥꯝ, ꯑꯩ ꯒꯥꯔꯤꯒꯤ ꯏꯟꯖꯤꯟ ꯂꯣꯝꯗ ꯂꯥꯛꯆꯔꯒꯦꯀꯣ꯫ ꯃꯥꯒꯤ ꯒꯥꯔꯤꯒꯤ ꯏꯟꯖꯤꯟꯁꯦ ꯑꯩꯈꯣꯏꯒꯤ ꯏꯟꯖꯤꯟ ꯑꯣꯞꯁꯟ ꯑꯃꯈꯛꯇ ꯂꯩꯒꯅꯤ꯫ ꯑꯩꯈꯣꯏꯒꯤ 1 ꯂꯤꯇꯔ TSI ꯑꯩꯈꯣꯏꯒꯤ ꯇꯔꯕꯣ ꯆꯥꯔꯖ ꯏꯟꯖꯤꯟꯅꯤ꯫ ꯑꯗꯨ ꯑꯣꯏꯇꯥꯔꯒꯁꯨ ꯑꯩꯈꯣꯏꯒꯤ ꯃꯍꯤꯟꯗ꯭ꯔꯒꯤ 3XOꯗ ꯎꯈꯤꯕ ꯑꯩꯈꯣꯏꯒꯤ TGDI ꯍꯥꯏꯔꯤꯕ ꯑꯗꯨꯃꯥꯏꯅ ꯁꯤꯖꯤꯟꯅꯕ ꯑꯗꯨꯃꯥꯏꯅ ꯃꯥꯒꯤꯁꯨ ꯇꯣꯉꯥꯟꯕ ꯑꯩꯈꯣꯏꯒꯤ ꯇꯔꯝ ꯑꯃ ꯂꯩꯖꯩ, TSI ꯍꯥꯏꯔꯤꯕ ꯏꯟꯖꯤꯟꯁꯤꯅꯤ꯫ ꯑꯗꯨꯒ ꯃꯥꯒꯤ ꯃꯦꯛꯁꯤꯃꯝ ꯄꯥꯋꯔ ꯄ꯭ꯔꯣꯗ꯭ꯌꯨꯁ ꯇꯧꯕꯅ 114 PSꯀꯤ ꯃꯌꯥ ꯄꯥꯋꯔ ꯄ꯭ꯔꯣꯗ꯭ꯌꯨꯁ ꯇꯧꯏ꯫ ꯑꯗꯨꯒ ꯃꯥꯒꯤ ꯇꯣꯔꯛꯁꯤꯅ 178 ꯅ꯭ꯌꯨꯇꯟ ꯃꯤꯇꯔ ꯇꯣꯔꯛ ꯄ꯭ꯔꯣꯗ꯭ꯌꯨꯁ ꯇꯧꯏꯀꯣ꯫ ꯑꯗꯨꯒ ꯃꯥꯒꯤ ꯁꯤꯂꯤꯟꯗꯔꯁꯦ ꯊ꯭ꯔꯤ ꯁꯤꯂꯤꯟꯗꯔꯒꯤ ꯏꯟꯖꯤꯟꯅꯤꯀꯣ ꯁꯤꯗ ꯂꯥꯛꯏꯁꯦ ꯃꯌꯥꯝ꯫ ꯑꯗꯨꯒ ꯑꯩꯈꯣꯏꯒꯤ ꯁ꯭ꯀꯣꯗꯥ ꯀꯥꯏꯂꯥꯛꯁꯤꯒꯤ ꯃꯥꯒꯤ ꯇ꯭ꯔꯥꯟꯁꯃꯤꯁꯟ ꯑꯣꯞꯁꯟꯁꯦ ꯑꯅꯤꯗ ꯂꯩꯒꯅꯤꯀꯣ꯫ ꯑꯩꯈꯣꯏꯒꯤ 6 ꯁ꯭ꯄꯤꯗ ꯃꯦꯅꯨꯋꯦꯜ ꯇ꯭ꯔꯥꯟꯁꯃꯤꯁꯟ ꯑꯃꯅꯦ, ꯑꯗꯨꯒ 6 ꯁ꯭ꯄꯤꯗ ꯇꯣꯔꯛ ꯀꯟꯚꯔꯇꯔ ꯑꯣꯇꯣꯃꯦꯇꯤꯛꯇ ꯁꯨꯃꯥꯏꯅ ꯂꯥꯛꯀꯅꯤꯀꯣ꯫ ꯑꯗꯨꯒ ꯑꯩꯈꯣꯏꯒꯤ ꯑꯣꯇꯣꯃꯦꯇꯤꯛꯁꯤꯗꯅ ꯑꯩꯈꯣꯏꯒꯤ ꯄꯦꯗꯜ ꯁꯤꯐꯇꯔ ꯌꯥꯎꯔꯛꯀꯅꯤ꯫ ꯑꯩꯈꯣꯏꯒꯤ ꯁꯤꯇꯤ ꯇ꯭ꯔꯥꯐꯤꯛꯇ ꯀꯩꯗ ꯌꯥꯝ ꯍꯦꯟꯗꯤ ꯑꯣꯏꯕ, ꯌꯥꯝꯅ ꯀꯟꯚꯤꯅꯤꯌꯟ ꯑꯣꯏꯕ, ꯅꯨꯡꯉꯥꯏꯕ ꯑꯗꯨꯒꯨꯝꯕ ꯑꯃ ꯐꯤꯆꯔ ꯑꯃꯗꯤ ꯁꯤꯗꯩꯁꯤꯗ ꯌꯥꯎꯔꯛꯀꯅꯤꯀꯣ ꯃꯌꯥꯝ꯫ ꯑꯗꯨꯒ ꯒꯥꯔꯤꯒꯤ ꯁꯦꯐꯇꯤ ꯔꯣꯝꯗ ꯂꯥꯛꯄ ꯃꯇꯝꯗ ꯑꯩꯈꯣꯏꯒꯤ ꯁꯤꯒꯤ ꯀꯥꯏꯂꯥꯛꯁꯦ ꯑꯩꯈꯣꯏꯒꯤ ꯚꯥꯔꯠ NCAPꯇ ꯆꯥꯏꯜ ꯑꯃꯁꯨꯡ ꯑꯦꯗꯜꯗ 5 ꯁ꯭ꯇꯥꯔ ꯁ꯭ꯀꯣꯔ ꯐꯪꯈ꯭ꯔꯕ ꯑꯗꯨꯒꯨꯝꯕ ꯌꯥꯝꯅ ꯁꯦꯐꯇꯤ ꯑꯣꯏꯕ ꯒꯥꯔꯤꯅꯤꯀꯣ꯫ ꯑꯗꯨꯒꯤ ꯃꯊꯛꯇꯁꯨ ꯒꯥꯔꯤꯁꯦ ꯑꯩꯈꯣꯏꯒꯤ ꯁ꯭ꯇꯦꯟꯗꯔꯠ ꯑꯣꯏꯅ ꯁꯤꯛꯁ ꯑꯦꯌꯔ ꯕꯦꯒꯁ ꯍꯥꯞꯄꯕ ꯒꯥꯔꯤꯅꯤ꯫ ꯑꯗꯨ ꯑꯗꯨꯒ ꯃꯥꯒꯤ ꯂꯥꯏꯠꯁꯦ ꯔꯥꯏꯠ ꯐ꯭ꯔꯣꯝ ꯕꯦꯁ ꯚꯦꯔꯤꯌꯟꯗꯒꯤ ꯑꯩꯈꯣꯏꯒꯤ LEDꯒꯤ ꯁꯦꯠꯑꯞꯁꯤꯃ ꯄꯤꯔꯛꯀꯅꯤꯀꯣ꯫ ꯑꯗꯨꯒ ꯄ꯭ꯔꯥꯏꯁꯁꯦ ꯃꯇꯝ ꯃꯇꯝꯒꯤ ꯑꯗꯨꯝ ꯍꯥꯏꯛ ꯇꯧꯔꯛꯄ ꯌꯥꯏ, ꯑꯗꯨꯝ ꯆꯦꯟꯖꯦꯁ ꯑꯗꯨꯝ ꯂꯥꯛꯀꯅꯤ ꯍꯥꯏꯇꯥꯔꯦ꯫ ꯑꯗꯨꯒ ꯂꯣꯟ ꯄꯥꯝꯕ ꯏꯆꯤꯟ ꯏꯅꯥꯎꯁꯤꯡ ꯑꯣꯏꯅꯁꯨ ꯑꯩꯈꯣꯏꯒꯤ ꯒꯣꯔꯃꯦꯟ ꯁꯥꯔꯚꯤꯁ ꯇꯧꯕ ꯑꯗꯨꯒ ꯕꯤꯖꯤꯅꯦꯁ ꯇꯧꯕꯁꯤꯡꯒꯤ ꯑꯣꯏꯅꯁꯨ ꯑꯗꯨꯝ ꯂꯣꯟꯒꯤ ꯑꯣꯞꯁꯟ ꯑꯗꯨꯝ ꯂꯩꯒꯅꯤꯀꯣ꯫ ꯑꯗꯣ ꯑꯀꯨꯞꯄ ꯃꯔꯣꯜ ꯈꯪꯕꯤꯅꯕꯒꯤꯗꯃꯛꯇꯗꯤ ꯑꯩ ꯗꯤꯁꯀ꯭ꯔꯤꯞꯁꯟꯗ ꯅꯝꯕꯔ ꯍꯥꯞꯆꯔꯝꯒꯦ, ꯑꯗꯨꯗ ꯀꯣꯜ ꯇꯧꯔꯒ ꯑꯗꯨꯝ ꯈꯪꯕꯤꯕ ꯌꯥꯒꯅꯤꯀꯣ ꯃꯌꯥꯝ꯫ ꯑꯗꯨꯒ ꯃꯥꯒꯤ ꯑꯩꯈꯣꯏꯒꯤ ꯑꯦꯗ꯭ꯔꯦꯁ ꯍꯥꯏꯕ ꯇꯥꯔꯦ, ꯃꯥꯒꯤ ꯑꯦꯗ꯭ꯔꯦꯁꯁꯦ ꯑꯩꯈꯣꯏꯒꯤ ꯑꯦꯌꯥꯔꯄꯣꯔꯠ ꯂꯥꯏꯟꯗꯅꯤꯀꯣ꯫ ꯁꯤꯗꯩꯁꯤꯗ ꯂꯦꯟꯃꯥꯔꯛ ꯑꯃ ꯍꯥꯏꯖꯒꯦ ꯍꯥꯏ ꯇꯥꯔꯒꯗꯤ, ꯑꯩ ꯍꯥꯏꯖꯔꯛꯀꯦ ꯍꯥꯏ ꯇꯥꯔꯦ, ꯁꯤꯗꯩꯁꯤꯗ ꯑꯩꯈꯣꯏꯒꯤ ꯏꯁꯀꯣꯟ ꯇꯦꯝꯄꯜꯗꯣ ꯁꯤꯗ ꯂꯩꯔꯦ꯫ ꯑꯗꯨꯒꯤ ꯍꯦꯛ ꯑꯣꯄꯣꯖꯤꯠ ꯁꯥꯏꯠ ꯔꯣꯝꯗ ꯍꯥꯏꯇꯥꯔꯦ, ꯑꯣꯄꯣꯖꯤꯠ ꯁꯥꯏꯠ ꯔꯣꯝꯗ ꯑꯗꯨꯝ ꯂꯩꯔꯕꯅꯤ꯫ ꯁꯣꯝꯗꯅ ꯑꯩꯈꯣꯏꯒꯤ ꯀ꯭ꯋꯥꯀꯩꯊꯦꯜ ꯂꯩꯔꯤꯕ, ꯑꯗꯨꯒ ꯁꯤ ꯂꯩꯔꯤꯕ ꯕꯤꯜꯗꯤꯡꯁꯦ ꯑꯩꯈꯣꯏꯒꯤ ꯂꯥꯏꯐꯁ꯭ꯇꯥꯏꯜ ꯐꯤꯠꯅꯦꯁ ꯖꯤꯝꯗꯣ, ꯑꯗꯨꯒꯤ ꯍꯦꯛ ꯃꯈꯥꯗꯅꯤ ꯁꯤꯗ ꯂꯩꯔꯤꯁꯦꯀꯣ꯫ ꯑꯗꯨꯝ ꯏꯔꯥꯏ ꯂꯥꯏꯅ ꯈꯪꯕꯅꯤ꯫ ꯑꯗꯨꯅ ꯃꯌꯥꯝ, ꯉꯁꯤꯒꯤꯗꯤ ꯚꯤꯗꯤꯑꯣꯁꯤ ꯁ꯭ꯋꯥꯏꯗ ꯑꯗꯨꯝ ꯂꯣꯏꯁꯤꯟꯖꯔꯒꯦ꯫ ꯃꯌꯥꯝꯅ ꯚꯤꯗꯤꯑꯣꯁꯤ ꯅꯨꯡꯉꯥꯏꯕꯤꯔꯒꯗꯤ ꯂꯥꯏꯛ ꯑꯗꯨꯝ ꯁꯕꯁꯀ꯭ꯔꯥꯏꯕ ꯇꯧꯕꯤꯔꯝꯃꯣ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ Take care, guys.